ꯃꯌꯥꯝ, ꯐꯤꯂꯝ ꯑꯁꯤ ꯑꯦꯛꯁꯄ꯭ꯂꯦꯟ ꯇꯧꯗ꯭ꯔꯤꯉꯩꯒꯤ ꯃꯃꯥꯡꯗ ꯀꯔꯤꯒꯨꯝꯕ ꯈꯔ ꯍꯥꯏꯖꯔꯝꯒꯦ꯫ ꯃꯌꯥꯝꯅ ꯀꯃꯦꯟ ꯁꯦꯛꯁꯟꯗ ꯐꯤꯂꯝꯁꯦ ꯇꯦꯟꯃꯜꯂꯤ, ꯈꯔ ꯁꯥꯡꯅ ꯑꯞꯂꯣꯗ ꯇꯧꯕꯤꯔꯛꯎ ꯍꯥꯏꯕ ꯃꯌꯥꯝ ꯑꯃ ꯊꯦꯡꯅꯖꯔꯦ꯫ ꯑꯗꯨꯃꯛꯄꯨ ꯁꯥꯡꯅ ꯑꯞꯂꯣꯗ ꯇꯧꯔꯨꯕ ꯃꯇꯝꯗ ꯑꯩꯒꯤ ꯃꯃꯥꯡꯒꯤ ꯚꯤꯗꯤꯑꯣ ꯑꯃꯗ ꯀꯣꯄꯤꯔꯥꯏꯠ ꯂꯥꯛꯄ ꯌꯥꯎꯈ꯭ꯔꯦ꯫ ꯑꯗꯨꯅ ꯃꯔꯝ ꯑꯣꯏꯗꯨꯅ ꯑꯩꯅ ꯃꯤꯅꯤꯠ 30ꯒꯤ ꯃꯅꯨꯡꯗ ꯁꯤꯅꯦꯃꯥꯁꯦ ꯌꯥꯔꯤꯕ ꯃꯈꯩ ꯇꯦꯟꯖꯟꯅꯕ ꯍꯣꯠꯅꯖꯒꯦ꯫ ꯑꯗꯨꯕꯨ ꯃꯌꯥꯝꯅ ꯇꯣꯏꯅ ꯇꯣꯏꯅ ꯁꯤꯅꯦꯃꯥꯁꯦ ꯁꯥꯡꯅ ꯍꯥꯞꯄꯤꯔꯛꯑꯣ, ꯍꯥꯞꯄꯤꯔꯛꯑꯣ ꯍꯥꯏꯕꯗꯒꯤ ꯑꯩ ꯉꯁꯤꯗꯤ ꯑꯦꯛꯁꯄ꯭ꯂꯦꯟ ꯇꯧꯒꯗꯧꯔꯤꯕ ꯁ꯭ꯄꯥꯏꯗꯔ ꯍꯥꯏꯔꯤꯕ ꯐꯤꯂꯝ ꯑꯁꯤ ꯁꯥꯡꯅ ꯍꯥꯞꯆꯒꯦ ꯍꯥꯏꯅ ꯈꯜꯂꯦ꯫ ꯑꯗꯨꯃꯛꯄꯨ ꯑꯃꯨꯛꯇꯪꯗ ꯍꯥꯞꯄ ꯃꯇꯝꯗ ꯄꯨꯡ 1.5, 1 ꯈꯔ ꯍꯦꯟꯅ ꯆꯪꯒꯗꯧꯕ ꯑꯣꯏꯕꯅꯤꯅ ꯑꯩꯅ ꯄꯥꯔꯠ ꯑꯅꯤ ꯊꯣꯛꯅ ꯍꯥꯞꯆꯒꯦ ꯍꯥꯏꯅ ꯂꯦꯞꯆꯕꯅꯤ꯫ ꯃꯁꯤꯗ ꯃꯌꯥꯝ ꯋꯥꯔꯧꯕꯤꯒꯅꯨ꯫ ꯑꯅꯤꯁꯨꯕ ꯄꯥꯔꯠ ꯑꯩ ꯑꯊꯨꯕ ꯃꯇꯝ, ꯌꯥꯝꯃꯕꯗ ꯅꯣꯡ ꯅꯤꯅꯤꯒꯤ ꯃꯅꯨꯡꯗ ꯑꯩ ꯑꯅꯤꯁꯨꯕ ꯄꯥꯔꯠ ꯑꯗꯨꯝ ꯑꯞꯂꯣꯗ ꯇꯧꯖꯔꯛꯀꯦ꯫ ꯃꯌꯥꯝ ꯁꯥꯡꯅ ꯍꯥꯞꯄ ꯑꯣꯏꯇꯥꯔꯒꯗꯤ ꯄꯥꯔꯠ ꯑꯅꯤ ꯊꯣꯛꯄ ꯌꯥꯝꯅ ꯃꯔꯨ ꯑꯣꯏꯒꯅꯤ꯫ ꯅꯠꯇ ꯇꯥꯔꯒꯗꯤ ꯑꯩꯉꯣꯟꯗ ꯃꯊꯪ ꯀꯣꯄꯤꯔꯥꯏꯠ ꯀꯔꯤꯒꯨꯝꯕ ꯁ꯭ꯇ꯭ꯔꯥꯏꯛ ꯂꯥꯛꯑꯕ, ꯊꯪꯅ ꯊꯪꯅꯅ ꯑꯍꯨꯝꯂꯛ ꯂꯥꯛꯑꯒꯗꯤ ꯆꯦꯅꯦꯜꯁꯦ ꯃꯇꯝ ꯄꯨꯝꯕꯒꯤ ꯑꯣꯏꯅ ꯃꯥꯡꯈꯤꯕꯁꯨ ꯌꯥꯏ꯫ ꯑꯗꯨꯅ ꯑꯩꯁꯨ ꯌꯥꯝ ꯋꯥꯅ ꯍꯣꯠꯅꯖꯔꯒ ꯑꯦꯛꯁꯄ꯭ꯂꯦꯅꯦꯁꯟ ꯑꯁꯤ ꯃꯌꯥꯝꯒꯤꯗꯃꯛꯇ ꯈꯨꯗꯣꯜ ꯇꯝꯖꯕꯅꯤ꯫ ꯑꯗꯨꯅ ꯃꯌꯥꯝꯅ ꯑꯩꯕꯨ ꯁꯞꯄꯣꯔꯠ ꯇꯧꯗꯨꯅ ꯀꯔꯤꯒꯨꯝꯕ ꯄꯥꯔꯠ ꯑꯅꯤ ꯊꯣꯛꯅ ꯈꯥꯏꯗꯣꯛꯑꯒ ꯊꯥꯒꯠꯂꯛꯄ ꯃꯇꯝꯁꯤꯗ ꯅꯨꯡꯉꯥꯏꯇꯕꯁꯨ ꯌꯥꯝ ꯀꯟꯅ ꯈꯟꯖꯟꯕꯤꯒꯅꯨ꯫ ꯃꯔꯝꯗꯤ ꯀꯔꯤꯒꯨꯝꯕ ꯄꯥꯔꯠ ꯑꯃꯗ ꯊꯥꯒꯠꯂꯕꯗꯤ ꯑꯩꯒꯤ ꯆꯦꯅꯦꯜꯗ ꯌꯥꯝꯅ ꯆꯥꯎꯕ ꯏꯐꯦꯛ ꯑꯃ ꯂꯥꯛꯀꯅꯤ꯫ ꯑꯗꯨꯒ ꯄꯥꯔꯠ ꯑꯃꯗ ꯑꯩꯅ ꯃꯇꯝ ꯑꯃꯨꯛ ꯇꯦꯟꯖꯜꯂꯒꯅ ꯃꯌꯥꯝꯅ ꯁꯤꯅꯦꯃꯥꯁꯦ ꯑꯃꯨꯛ ꯇꯦꯟꯖꯜꯂꯛꯑꯦ ꯍꯥꯏꯔꯒ ꯑꯃꯨꯛ ꯋꯥꯔꯧꯕꯁꯨ ꯑꯃꯨꯛ ꯌꯥꯎꯔꯛꯀꯅꯤ꯫ ꯅꯨꯡꯉꯥꯏꯇꯕ ꯍꯥꯏꯕꯗꯤ ꯆꯨꯝꯃꯤ, ꯁꯥꯡꯅ ꯂꯤꯔꯤꯈꯩ ꯁꯤꯅꯦꯃꯥꯗꯨꯒꯤ ꯅꯨꯡꯉꯥꯏꯕ ꯀꯩꯅꯣ ꯌꯥꯎꯒꯗꯧꯔꯤꯕꯅꯤ꯫ ꯑꯗꯨꯃꯛꯄꯨ ꯑꯩ ꯄꯥꯔꯠ ꯑꯅꯤ ꯊꯣꯛꯅ ꯊꯥꯒꯠꯆꯔꯒꯦ꯫ ꯁꯤ ꯃꯌꯥꯝ ꯄꯨꯟꯅ ꯑꯦꯛꯁꯄ꯭ꯂꯦꯅꯦꯁꯟ ꯑꯁꯤꯕꯨ ꯇꯥꯃꯤꯟꯅꯁꯤ꯫ ꯑꯩꯈꯣꯏ ꯃꯤꯑꯣꯏꯕ ꯖꯥꯇꯤ ꯑꯁꯤ ꯑꯃꯒ ꯑꯃꯒ ꯋꯥꯈꯜꯂꯣꯟ ꯃꯥꯟꯅꯗꯦ꯫ ꯑꯁꯤꯕ ꯃꯤ ꯑꯃ ꯇꯥꯗꯨꯅ ꯂꯩꯕ ꯃꯇꯝꯗ ꯑꯩꯈꯣꯏꯒꯤ ꯊꯃꯣꯏꯅ ꯅꯨꯡꯉꯥꯏꯇꯕ ꯈꯔꯗꯤ ꯑꯗꯨꯃꯛ ꯐꯥꯎꯏ꯫ ꯑꯩꯒꯤ ꯏꯃꯨꯡ ꯃꯅꯨꯡ ꯑꯃꯗꯤ ꯃꯔꯨꯞ ꯃꯄꯥꯡ ꯃꯔꯛꯇꯒꯤ ꯃꯇꯝ ꯆꯥꯗꯅ ꯂꯩꯈꯤꯗꯕ ꯌꯥꯎꯔꯕꯗꯤ ꯊꯃꯣꯏ ꯀꯥꯏꯗꯨꯅ ꯃꯤꯠꯇꯒꯤ ꯄꯤꯔꯥꯡ ꯐꯥꯎꯕ ꯇꯥꯔꯤ꯫ ꯑꯗꯨꯕꯨ ꯃꯥꯂꯦꯝ ꯑꯁꯤꯗ ꯃꯤꯒꯤ ꯑꯋꯥꯕ ꯑꯃꯗꯤ ꯑꯁꯤ ꯑꯅꯥ ꯎꯔꯕ ꯇꯨꯡꯗ ꯊꯃꯣꯏ ꯄꯦꯟꯅ ꯅꯨꯡꯉꯥꯏꯕ ꯃꯤꯑꯣꯏ ꯈꯔꯁꯨ ꯂꯩ ꯍꯥꯏꯕ ꯉꯁꯤꯒꯤ ꯑꯦꯛꯁꯄ꯭ꯂꯦꯟ ꯇꯧꯒꯗꯧꯔꯤꯕ ꯐꯤꯂꯝ ꯑꯁꯤꯅ ꯃꯌꯦꯛ ꯁꯦꯡꯅ ꯇꯥꯛꯂꯤ꯫ ꯉꯁꯤ ꯃꯌꯥꯝꯒꯤꯗꯃꯛ ꯑꯦꯛꯁꯄ꯭ꯂꯦꯅꯔ ꯏꯟ ꯃꯅꯤꯄꯨꯔꯤꯅ ꯑꯃꯨꯛꯀ ꯍꯟꯅ ꯄꯨꯗꯨꯅ ꯂꯥꯛꯂꯤꯕ ꯐꯤꯂꯝ ꯑꯁꯤꯒꯤ ꯃꯃꯤꯡ ꯁ꯭ꯄꯥꯏꯗꯔ꯫ ꯐꯤꯂꯝ ꯑꯁꯤ 2017ꯗ ꯔꯤꯂꯤꯁ ꯇꯧꯈꯤ꯫ ꯂꯣꯏꯅꯅ ꯐꯤꯂꯝ ꯑꯁꯤꯅ ꯐꯪꯈꯤꯕ IMDbꯅ 10ꯒꯤ ꯃꯅꯨꯡꯗ 6.6ꯅꯤ꯫ ꯐꯤꯂꯝ ꯑꯁꯤꯗ ꯃꯦꯟ ꯀꯦꯔꯦꯛꯇꯔ ꯑꯣꯏꯔꯤꯕꯁꯤꯡꯒꯤ ꯃꯇꯥꯡꯗ ꯈꯔ ꯊꯝꯖꯔꯝꯒꯦ꯫ ꯁꯤꯕꯥꯒꯤ ꯁꯛꯇꯝ ꯂꯥꯡꯂꯤꯕ ꯃꯍꯦꯁ ꯕꯥꯕꯨ, ꯃꯍꯥꯛ ꯑꯁꯤ ꯏꯟꯇꯦꯂꯤꯖꯦꯟꯁ ꯑꯣꯐꯤꯁꯥꯔ ꯑꯃꯅꯤ꯫ ꯌꯥꯝꯅ ꯂꯧꯁꯤꯡ ꯂꯩꯕ ꯑꯃꯗꯤ ꯃꯄꯥꯡꯒꯜ ꯌꯥꯝꯅ ꯀꯟꯕ ꯀꯦꯔꯦꯛꯇꯔ ꯑꯃꯅꯤ꯫ ꯂꯣꯏꯅꯅ ꯐꯤꯂꯝ ꯑꯁꯤꯗ ꯃꯍꯥꯛꯅ ꯍꯦꯔꯣ ꯑꯣꯏꯅ ꯌꯥꯎꯔꯤ꯫ ꯆꯥꯔꯂꯤꯒꯤ ꯁꯛꯇꯝ ꯂꯥꯡꯂꯤꯕ ꯔꯥꯎꯜ ꯄ꯭ꯔꯤꯠ ꯁꯤꯡ, ꯃꯍꯥꯛ ꯑꯁꯤ ꯀꯣꯂꯦꯖ ꯁ꯭ꯇꯨꯗꯦꯟꯠ ꯑꯃꯅꯤ꯫ ꯂꯥꯏꯔꯤꯛ ꯌꯥꯝꯅ ꯇꯝꯂꯒ ꯒ꯭ꯔꯦꯗ ꯋꯥꯡꯅ ꯐꯪꯂꯕ ꯇꯨꯡꯗ ꯐꯣꯔꯦꯟꯗ ꯁ꯭ꯇꯗꯤ ꯀꯟꯇꯤꯅ꯭ꯌꯨ ꯇꯧꯕ ꯄꯥꯝꯕ ꯅꯨꯄꯤ ꯑꯃꯅꯤ꯫ ꯂꯣꯏꯅꯅ ꯃꯍꯥꯛ ꯑꯁꯤ ꯐꯤꯂꯝ ꯑꯁꯤꯗ ꯍꯦꯔꯣꯏꯅꯤ ꯑꯣꯏꯅ ꯌꯥꯎꯔꯤ꯫ ꯑꯔꯣꯏꯕꯗ ꯚꯩꯔꯕꯀꯤ ꯁꯛꯇꯝ ꯂꯥꯡꯂꯤꯕ ꯑꯦꯁ ꯖꯦ ꯁꯨꯔꯤꯌꯥ, ꯃꯍꯥꯛ ꯑꯁꯤ ꯁꯥꯏꯀꯣ ꯁꯤꯔꯤꯌꯦꯜ ꯀꯤꯂꯔ ꯑꯃꯅꯤ꯫ ꯂꯣꯏꯅꯅ ꯐꯤꯂꯝ ꯑꯁꯤꯒꯤ ꯃꯦꯟ ꯚꯤꯂꯟ ꯑꯃꯅꯤ ꯍꯥꯏꯕ ꯌꯥꯏ꯫ ꯐꯤꯂꯝ ꯑꯁꯤꯒꯤ ꯍꯧꯔꯛꯄꯗ ꯅꯨꯄꯥ ꯑꯅꯤꯅ ꯀꯅꯥꯒꯨꯝꯕ ꯑꯃꯕꯨ ꯕꯁ ꯁ꯭ꯇꯣꯞꯇ ꯉꯥꯏꯗꯨꯅ ꯂꯩꯕ ꯎꯠꯂꯤ꯫ ꯃꯇꯝ ꯑꯗꯨꯗ ꯅꯨꯄꯤ ꯑꯃ ꯑꯣꯇꯣꯗꯒꯤ ꯀꯨꯝꯊꯔꯛꯇꯨꯅ ꯃꯈꯣꯏ ꯑꯅꯤ ꯇꯝꯅ ꯆꯪꯂꯝꯃꯤ꯫ ꯃꯇꯥꯡ ꯑꯁꯤꯗ ꯑꯩꯈꯣꯏꯅ ꯀꯔꯤꯒꯨꯝꯕ ꯈꯔ ꯎꯕ ꯐꯪꯂꯤ꯫ ꯅꯨꯄꯤ ꯑꯃꯗꯤ ꯉꯥꯏꯗꯨꯅ ꯂꯩꯕ ꯅꯨꯄꯥ ꯑꯅꯤ ꯑꯗꯨꯒꯤ ꯃꯔꯛꯇ ꯅꯨꯄꯥ ꯑꯃꯅ ꯕꯦꯒ ꯑꯃ ꯄꯥꯏꯗꯨꯅ ꯂꯩꯕ ꯎꯔꯤ꯫ ꯇꯁꯦꯡꯕꯃꯛꯇꯤ ꯕꯦꯒ ꯄꯥꯏꯔꯤꯕ ꯅꯨꯄꯥ ꯑꯃꯗꯤ ꯅꯨꯄꯤ ꯃꯈꯣꯏ ꯑꯅꯤ ꯑꯁꯤ ꯂꯚꯔꯅꯤ꯫ ꯅꯨꯄꯤ ꯑꯁꯤꯒꯤ ꯋꯥꯈꯜꯒꯤ ꯃꯇꯨꯡ ꯏꯟꯅ ꯃꯈꯣꯏ ꯑꯅꯤꯒꯤ ꯅꯨꯡꯁꯤꯅꯕ ꯑꯁꯤ ꯐꯦꯃꯤꯂꯤꯅ ꯌꯥꯔꯛꯀꯗꯧꯕ ꯃꯥꯟꯗꯦ ꯈꯟꯕꯗꯒꯤ ꯃꯥꯒꯤ ꯅꯨꯡꯁꯤꯅꯕ ꯅꯨꯄꯥ ꯑꯁꯤꯒ ꯂꯣꯏꯅꯗꯨꯅ ꯌꯨꯝ ꯊꯥꯗꯣꯛꯇꯨꯅ ꯆꯠꯄ ꯄꯥꯝꯂꯤ꯫ ꯑꯗꯨꯕꯨ ꯃꯁꯤꯒꯤ ꯑꯣꯟꯅ ꯇꯩꯅꯕꯗ ꯅꯨꯡꯁꯤꯅꯕ ꯅꯨꯄꯥ ꯑꯁꯤꯅ ꯅꯨꯄꯤ ꯑꯁꯤꯕꯨ ꯅꯝꯊꯥꯛ ꯇꯧꯗꯨꯅ ꯄꯨꯕ ꯄꯥꯝꯂꯤ, ꯃꯔꯝꯗꯤ ꯅꯨꯄꯤ ꯑꯁꯤꯒꯤ ꯕꯦꯒ ꯃꯅꯨꯡꯗ ꯁꯦꯜ ꯑꯃꯗꯤ ꯁꯅꯥ ꯂꯨꯄꯥ ꯈꯔ ꯌꯥꯎꯔꯤ꯫ ꯄ꯭ꯂꯥꯟ ꯑꯁꯤ ꯃꯊꯟꯇꯅ ꯇꯧꯕ ꯉꯝꯗꯕꯗꯒꯤ ꯃꯥꯒꯤ ꯃꯔꯨꯞ ꯑꯃꯕꯨ ꯂꯣꯏꯅꯗꯨꯅ ꯃꯐꯝ ꯑꯁꯤꯗ ꯂꯥꯛꯄꯅꯤ꯫ ꯅꯨꯄꯤ ꯑꯁꯤꯅ ꯊꯥꯖꯕ ꯅꯨꯄꯥ ꯑꯁꯤꯅ ꯍꯥꯏꯔꯝꯃꯤ, "ꯃꯍꯥꯛ ꯑꯩꯒꯤ ꯃꯔꯨꯞꯅꯤ, ꯃꯃꯤꯡꯅ ꯒꯤꯔꯤꯁ ꯀꯧꯏ꯫ ꯑꯩꯈꯣꯏ ꯑꯅꯤꯒꯤ ꯂꯨꯍꯣꯡꯕꯗ ꯃꯍꯥꯛꯅ ꯃꯇꯦꯡ ꯄꯥꯡꯒꯗꯧꯔꯤ꯫ ꯃꯍꯥꯛꯅ ꯑꯩꯈꯣꯏ ꯑꯅꯤ ꯂꯨꯍꯣꯡꯕꯒꯤ ꯋꯤꯠꯅꯦꯁ ꯑꯣꯏꯒꯗꯧꯔꯤꯕꯅꯤ꯫" ꯅꯨꯡꯁꯤꯅꯕ ꯅꯨꯄꯥꯅ ꯍꯥꯏꯕ ꯋꯥ ꯑꯣꯏꯕ ꯃꯔꯝꯅ ꯅꯨꯄꯤ ꯑꯗꯨꯅ ꯆꯤꯡꯅꯕ ꯂꯩꯇꯅ ꯊꯥꯖꯔꯝꯃꯤ꯫ ꯃꯈꯥ ꯇꯥꯅ ꯅꯨꯄꯥ ꯑꯗꯨꯅ ꯍꯥꯏꯔꯝꯃꯤ, "ꯅꯪ ꯁꯦꯜ ꯊꯨꯝ ꯄꯨꯔꯛꯂꯕ꯭ꯔꯥ?" ꯅꯨꯄꯤ ꯑꯗꯨꯅ ꯄꯨꯔꯛꯂꯦ ꯍꯥꯏꯔꯝꯃꯤ꯫ ꯅꯨꯄꯤ ꯑꯗꯨꯒꯤ ꯕꯦꯒ ꯑꯗꯨ ꯃꯃꯥꯟꯅꯕ ꯒꯤꯔꯤꯁꯇ ꯄꯥꯏꯍꯜꯂꯝꯃꯤ, ꯂꯣꯏꯅꯅ ꯕꯁ ꯁ꯭ꯇꯣꯞ ꯌꯧꯅ ꯆꯠꯄ ꯍꯧꯔꯝꯃꯤ꯫ ꯃꯇꯝ ꯑꯗꯨꯗ ꯅꯨꯄꯥ ꯑꯗꯨꯅ CCTV camera ꯈꯤꯜꯂꯒ ꯂꯩꯕ ꯑꯗꯨ ꯎꯔꯝꯃꯤ꯫ ꯃꯁꯤꯅ ꯃꯔꯝ ꯑꯣꯏꯗꯨꯅ ꯃꯍꯥꯛꯀꯤ ꯃꯥꯏꯊꯣꯡꯗ ꯄꯥꯈꯠꯄ ꯑꯃꯗꯤ ꯑꯀꯤꯕ ꯈꯔ ꯇꯥꯕ ꯎꯕ ꯐꯪꯂꯤ꯫ ꯑꯗꯨꯃꯛꯄꯨ ꯃꯈꯣꯏꯅ ꯇꯧꯔꯤꯕꯁꯤꯡ ꯑꯗꯨ CCTVꯗ ꯀꯦꯞꯆꯔ ꯇꯧꯗꯅꯕ ꯅꯨꯄꯥ ꯑꯗꯨꯅ ꯅꯨꯄꯤ ꯑꯗꯨꯗ ꯍꯥꯟꯅ ꯕꯁ ꯃꯅꯨꯡꯗ ꯆꯪꯅꯕ ꯍꯥꯏꯔꯝꯃꯤ꯫ ꯅꯨꯄꯤ ꯑꯗꯨꯁꯨ ꯌꯥꯗꯨꯅ ꯃꯍꯥꯛ ꯕꯁ ꯇꯝꯅ ꯆꯠꯈꯤ꯫ ꯕꯁ ꯃꯅꯨꯡꯗꯁꯨ ꯅꯨꯄꯥ ꯅꯨꯄꯤ ꯇꯣꯉꯥꯟ ꯇꯣꯉꯥꯟ ꯐꯝꯃꯤꯟꯅꯔꯝꯃꯤ꯫ ꯒꯤꯔꯤꯁꯅ ꯃꯃꯥꯟꯅꯕꯗ, "ꯉꯁꯤ ꯑꯩꯈꯣꯏꯅ ꯇꯧꯔꯤꯕ ꯄ꯭ꯂꯥꯟ ꯑꯁꯤ ꯀꯅꯥꯃꯠꯇꯅ ꯈꯪꯗꯕ꯭ꯔꯥ?" ꯍꯥꯏꯅ ꯍꯪꯂꯝꯃꯤ꯫ ꯅꯨꯄꯥ ꯑꯗꯨꯅꯁꯨ ꯀꯅꯥꯃꯠꯇꯅ ꯈꯪꯗꯦ ꯍꯥꯏꯅ ꯈꯨꯝꯂꯝꯃꯤ꯫ ꯑꯗꯨꯕꯨ ꯇꯥꯟꯖꯥ ꯑꯗꯨꯗ ꯑꯊꯨꯝ ꯑꯍꯥꯎ ꯌꯣꯟꯕ ꯅꯨꯄꯥ ꯑꯃꯅ ꯃꯍꯥꯛꯀꯤ ꯄꯣꯠ-ꯆꯩ ꯂꯩꯕꯤꯌꯨ ꯍꯥꯏꯔꯝꯃꯤ꯫ ꯃꯈꯣꯏ ꯑꯅꯤꯅ "ꯑꯩꯈꯣꯏ ꯑꯅꯤ ꯑꯊꯨꯝ ꯑꯍꯥꯎ ꯑꯁꯤ ꯊꯣꯏꯗꯣꯛꯅ ꯄꯥꯝꯗꯦ" ꯍꯥꯏꯔꯝꯃꯤ꯫ ꯃꯈꯥ ꯇꯥꯅ ꯑꯊꯨꯝ ꯑꯍꯥꯎ ꯌꯣꯟꯕ ꯑꯗꯨꯅ "ꯉꯁꯤ ꯑꯗꯣꯝꯒꯤ ꯂꯨꯍꯣꯡꯕ ꯅꯨꯃꯤꯠ ꯑꯁꯤꯗ ꯑꯊꯨꯝ ꯑꯍꯥꯎ ꯌꯥꯎꯗ꯭ꯔꯕꯗꯤ ꯀꯃꯥꯏꯅ ꯂꯨꯍꯣꯡꯕ ꯃꯄꯨꯡ ꯐꯥꯒꯅꯤ?" ꯍꯥꯏꯅ ꯍꯪꯂꯝꯃꯤ꯫ ꯄꯣꯠ ꯌꯣꯟꯕ ꯑꯗꯨꯒꯤ ꯋꯥꯍꯩꯁꯤꯡ ꯇꯥꯕꯗ ꯅꯨꯄꯥ ꯑꯅꯤ ꯑꯗꯨ ꯌꯥꯝꯅ ꯉꯛꯂꯝꯃꯤ꯫ ꯇꯥꯟꯖꯥ ꯑꯗꯨꯗ ꯂꯩ ꯌꯣꯟꯕ ꯑꯃꯅ ꯂꯨꯍꯣꯡꯕꯒꯤꯗꯃꯛ ꯂꯩ ꯈꯔ ꯂꯩꯕꯤꯌꯨ ꯍꯥꯏꯔꯝꯃꯤ꯫ ꯃꯁꯤꯗꯁꯨ ꯅꯠꯇꯅ ꯚꯤꯈꯥꯔꯤ ꯑꯃ ꯆꯪꯂꯛꯇꯨꯅ ꯂꯨꯍꯣꯡꯒꯗꯧꯔꯤꯕꯅꯤꯅ ꯁꯦꯜ ꯈꯔ ꯍꯥꯞꯄꯤꯌꯨ ꯍꯥꯏꯔꯝꯃꯤ꯫ ꯃꯁꯤꯅ ꯇꯥꯛꯄꯗꯤ ꯀꯅꯥꯒꯨꯝꯕ ꯑꯃꯅ ꯅꯨꯄꯥ ꯑꯅꯤ ꯑꯁꯤꯅ ꯇꯧꯔꯤꯕ ꯄ꯭ꯂꯥꯟ ꯑꯁꯤ ꯑꯔꯣꯟꯕ ꯑꯣꯏꯗ꯭ꯔꯦ ꯇꯥꯛꯄꯅꯤ꯫ ꯃꯈꯣꯏ ꯑꯅꯤꯅ ꯇꯧꯒꯦ ꯈꯟꯕ ꯄ꯭ꯂꯥꯟ ꯑꯁꯤ ꯃꯥꯏ ꯄꯥꯛꯂꯔꯣꯏ ꯈꯟꯕꯗꯒꯤ ꯅꯨꯄꯥ ꯑꯗꯨꯅ ꯄꯥꯏꯔꯝꯕ ꯕꯦꯒ ꯑꯗꯨ ꯅꯨꯄꯤ ꯑꯗꯨꯒꯤ ꯃꯅꯥꯛꯇ ꯊꯝꯂꯝꯂꯒ ꯃꯐꯝ ꯑꯗꯨꯗꯒꯤ ꯆꯦꯟꯈꯤꯔꯝꯃꯤ꯫ ꯃꯈꯣꯏꯅ ꯇꯧꯔꯤꯕ ꯑꯁꯤ ꯀꯔꯤꯅꯣ ꯈꯪꯗꯅ ꯉꯛꯅ ꯌꯦꯡꯗꯨꯅ ꯅꯨꯄꯤ ꯑꯗꯨ ꯕꯁ ꯃꯅꯨꯡꯗ ꯑꯗꯨꯃꯛ ꯂꯩꯍꯧꯈꯤ꯫ ꯄ꯭ꯂꯥꯟ ꯑꯁꯤꯕꯨ ꯐꯦꯜ ꯑꯣꯏꯍꯜꯂꯤꯕ ꯃꯤꯑꯣꯏ ꯑꯁꯤ ꯑꯇꯩ ꯀꯅꯥꯁꯨ ꯅꯠꯇꯦ, ꯁꯤꯕꯥꯅ ꯑꯣꯏꯍꯟꯕꯅꯤ꯫ ꯃꯍꯥꯛ ꯑꯁꯤ ꯏꯟꯇꯦꯂꯤꯖꯦꯟꯁ ꯕ꯭ꯌꯨꯔꯣ ꯑꯣꯐ ꯍꯥꯏꯗ꯭ꯔꯕꯥꯗꯇ ꯊꯕꯛ ꯇꯧꯕ ꯏꯝꯄ꯭ꯂꯣꯌꯤ ꯑꯃꯅꯤ꯫ ꯃꯍꯥꯛꯀꯤ ꯃꯇꯨꯡ ꯏꯟꯅ ꯀ꯭ꯔꯥꯏꯝ ꯑꯁꯤ ꯃꯄꯨꯡ ꯐꯥꯅ ꯃꯨꯊꯠꯀꯦ ꯍꯥꯏꯔꯕꯗꯤ ꯀ꯭ꯔꯥꯏꯝ ꯑꯃ ꯊꯣꯛꯇ꯭ꯔꯤꯉꯩꯒꯤ ꯃꯃꯥꯡꯗ ꯀ꯭ꯔꯥꯏꯝ ꯑꯗꯨꯕꯨ ꯊꯤꯡꯅꯕ ꯍꯣꯠꯅꯒꯗꯕꯅꯤ꯫ ꯃꯍꯥꯛꯅ ꯃꯐꯝ ꯑꯁꯤꯗ ꯇꯧꯔꯤꯕ ꯊꯕꯛ ꯑꯁꯤ ꯀꯣꯜ ꯇꯦꯄꯤꯡꯒꯤ ꯊꯕꯛꯅꯤ꯫ ꯇꯁꯦꯡꯕꯃꯛꯇꯤ ꯀꯅꯥꯒꯨꯝꯕ ꯑꯃꯒꯤ ꯀꯣꯜ ꯇꯦꯞ ꯇꯧꯒꯦ ꯍꯥꯏꯔꯕꯗꯤ ꯍꯥꯏ ꯑꯣꯊꯣꯔꯤꯇꯤꯒꯤ ꯑꯌꯥꯕ ꯌꯥꯎꯗꯕ ꯌꯥꯗꯦ꯫ ꯑꯗꯨꯕꯨ ꯃꯐꯝ ꯑꯁꯤꯗꯗꯤ ꯁꯤꯕꯥ ꯑꯣꯔꯗꯔꯒꯤ ꯋꯥꯡꯃꯗ ꯊꯕꯛ ꯇꯧꯔꯝꯃꯤ꯫ ꯃꯍꯥꯛꯀꯤ ꯑꯣꯏꯕ ꯃꯁꯥꯃꯛꯅ ꯁꯥꯖꯕ ꯁꯣꯐꯋꯦꯌꯔ ꯐꯥꯎꯕ ꯂꯩꯖꯩ꯫ ꯁꯣꯐꯋꯦꯌꯔ ꯑꯁꯤꯒꯤ ꯃꯇꯦꯡꯅ ꯀꯅꯥꯒꯨꯝꯕ ꯃꯤꯑꯣꯏ ꯑꯃꯅ ꯐꯣꯟꯗ ꯀꯤꯍꯟꯕ, ꯀꯞꯇꯨꯅ ꯂꯩꯕ ꯑꯃꯗꯤ ꯑꯋꯥ ꯅꯨꯡꯉꯥꯏ ꯋꯥꯔꯤ ꯁꯥꯟꯅꯕꯁꯤꯡ ꯑꯁꯤ ꯌꯥꯝꯅ ꯂꯥꯏꯅ ꯈꯪꯕ ꯉꯝꯂꯝꯃꯤ꯫ ꯃꯔꯝ ꯑꯁꯤꯅ ꯁꯤꯇꯤ ꯑꯁꯤꯗ ꯀ꯭ꯔꯥꯏꯝ ꯊꯣꯛꯇ꯭ꯔꯤꯉꯩꯒꯤ ꯃꯃꯥꯡꯗ ꯃꯍꯥꯛꯅ ꯌꯥꯝꯅ ꯂꯥꯏꯅ ꯀꯟꯇ꯭ꯔꯣꯜ ꯇꯧꯕ ꯉꯝꯃꯤ꯫ ꯏꯃꯨꯡ ꯃꯅꯨꯡꯗ ꯍꯨꯔꯥꯟꯕ ꯊꯣꯛꯇ꯭ꯔꯤꯉꯩꯒꯤ ꯃꯃꯥꯡꯗ ꯃꯐꯝ ꯑꯗꯨꯗ ꯌꯧꯗꯨꯅ ꯊꯧꯗꯣꯛ ꯑꯗꯨ ꯊꯣꯛꯍꯟꯈꯤꯗꯦ꯫ ꯊꯧꯔꯤ ꯌꯥꯟꯗꯨꯅ ꯁꯤꯒꯦ ꯇꯧꯕ ꯅꯨꯄꯤ ꯃꯆꯥ ꯑꯃꯕꯨ ꯃꯍꯥꯛꯅ ꯀꯟꯕꯤꯈꯤ, ꯂꯣꯏꯅꯅ ꯐꯠꯇꯕ ꯊꯕꯛ ꯇꯧꯒꯦ ꯈꯟꯕ ꯃꯌꯥꯝ ꯑꯃꯁꯨ ꯐꯨꯗꯨꯅ ꯃꯈꯣꯏꯅ ꯇꯧꯒꯦ ꯈꯟꯕ ꯊꯕꯛ ꯑꯗꯨ ꯇꯧꯍꯟꯈꯤꯗꯦ꯫ ꯏꯆꯝ ꯆꯝꯅ ꯍꯥꯏꯔꯕꯗ ꯃꯍꯥꯛ ꯑꯁꯤ ꯁꯤꯀ꯭ꯔꯦꯠ ꯑꯦꯖꯦꯟꯠ ꯑꯃꯒꯨꯝꯕꯅꯤ꯫ ꯃꯍꯥꯛꯅ ꯇꯧꯔꯤꯕ ꯀꯝꯄꯅꯤꯗꯨꯒꯤ ꯕꯣꯁꯅ ꯐꯥꯎꯕ ꯃꯍꯥꯛꯄꯨ ꯌꯥꯝꯅ ꯊꯥꯒꯠꯂꯝꯃꯤ꯫ ꯃꯍꯥꯛꯀꯤ ꯏꯟꯇꯦꯂꯤꯖꯦꯟꯁꯅ ꯑꯣꯜꯔꯦꯗꯤ ꯍꯥꯟꯅꯗꯒꯤ ꯍꯧꯅ ꯁꯣꯐꯠꯋꯦꯌꯔ ꯑꯅꯤ ꯑꯃꯁꯨ ꯗꯤꯕꯂꯞ ꯇꯧꯈ꯭ꯔꯕꯅꯤ꯫ ꯁꯨꯇꯤꯡꯗꯁꯨ ꯒꯣꯜ ꯃꯦꯗꯥꯂꯤꯁꯅꯤ, ꯂꯣꯏꯅꯅ ꯃꯍꯥꯛꯀꯤ IQꯁꯨ ꯌꯥꯝꯅ ꯋꯥꯡꯉꯤ꯫ ꯕꯣꯁꯅ ꯍꯥꯏꯔꯝꯃꯤ, "40,000 ꯁꯦꯂꯔꯤꯗ ꯊꯕꯛ ꯇꯧꯕꯒꯤ ꯃꯍꯨꯠꯇ ꯀꯝꯄꯅꯤ ꯑꯁꯤꯒꯤ ꯊꯔꯗ ꯐ꯭ꯂꯣꯔ ꯕꯤꯜꯗꯤꯡꯗ ꯅꯪꯒꯤ ꯈꯛꯇ ꯑꯣꯏꯕ ꯑꯣꯐꯤꯁ ꯑꯃ ꯄꯤꯒꯦ" ꯍꯥꯏꯅ ꯁꯤꯕꯥꯗ ꯑꯣꯐꯔ ꯇꯧꯔꯝꯃꯤ꯫ ꯁꯤꯕꯥꯅ ꯑꯣꯐꯔ ꯑꯗꯨ ꯌꯥꯔꯝꯗꯦ꯫ ꯃꯍꯥꯛꯀꯤ ꯃꯇꯨꯡ ꯏꯟꯅ ꯁꯦꯂꯔꯤ ꯌꯥꯝꯅ ꯐꯪꯕ ꯊꯕꯛ ꯇꯧꯕꯒꯤ ꯃꯍꯨꯠꯇ ꯖꯣꯕ ꯁꯦꯇꯤꯁꯐꯦꯛꯁꯟ ꯑꯁꯤꯅ ꯍꯦꯟꯅ ꯏꯝꯄꯣꯔꯇꯦꯟ ꯑꯣꯏ ꯍꯥꯏꯅ ꯊꯥꯖꯔꯝꯃꯤ꯫ ꯃꯈꯥ ꯇꯥꯔꯛꯄꯗ ꯃꯍꯥꯛꯅ ꯃꯥꯒꯤ ꯃꯔꯨꯞꯇ ꯍꯥꯏꯔꯝꯃꯤ, ꯃꯤꯑꯣꯏ ꯑꯃ ꯀ꯭ꯔꯥꯏꯝ ꯇꯧꯔꯕ ꯇꯨꯡꯗ ꯄꯨꯂꯤꯁꯅ ꯐꯥꯒꯅꯤ, ꯃꯇꯨꯡ ꯇꯥꯔꯛꯄꯗ ꯀꯣꯔꯠ ꯌꯧꯒꯅꯤ, ꯃꯇꯨꯡ ꯇꯥꯔꯛꯄꯗ ꯕꯦꯜ ꯐꯪꯗꯨꯅ ꯌꯥꯝꯅ ꯂꯥꯏꯅ ꯀ꯭ꯔꯥꯏꯝ ꯑꯗꯨꯒꯤ ꯆꯩꯔꯥꯛꯇꯒꯤ ꯅꯥꯟꯊꯣꯛꯈꯤꯒꯅꯤ꯫ ꯑꯗꯨꯕꯨ ꯂꯥꯏꯕꯛ ꯐꯕꯗꯒꯤ ꯖꯁꯇꯤꯁ ꯐꯪꯂꯕꯁꯨ ꯆꯍꯤ ꯀꯌꯥ ꯂꯩꯔꯕ ꯇꯨꯡꯗ ꯐꯪꯒꯅꯤ꯫ ꯀ꯭ꯔꯥꯏꯝ ꯑꯃꯒꯤ ꯗꯟꯗꯤ ꯐꯪꯕꯁꯨ ꯌꯥꯎꯏ, ꯐꯪꯗꯕꯁꯨ ꯌꯥꯎꯏ, ꯑꯗꯨꯕꯨ ꯊꯕꯛꯁꯤꯡ ꯑꯁꯤ ꯇꯧꯅꯕ ꯍꯣꯠꯅꯕꯗ ꯃꯇꯝ ꯀꯌꯥ ꯆꯪꯒꯅꯤ꯫ ꯃꯈꯥ ꯇꯥꯅ ꯁꯤꯕꯥꯅ ꯍꯥꯏꯔꯝꯃꯤ, ꯀꯔꯤꯒꯨꯝꯕ ꯍꯥꯏꯔꯤꯕ ꯀ꯭ꯔꯥꯏꯝ ꯑꯁꯤ ꯊꯣꯛꯇ꯭ꯔꯤꯉꯩ ꯃꯃꯥꯡꯗ ꯑꯩꯈꯣꯏꯅ ꯀꯟꯇ꯭ꯔꯣꯜ ꯇꯧꯕ ꯉꯝꯂꯕꯗꯤ ꯂꯩꯕꯥꯛ ꯑꯁꯤ ꯑꯐꯕ ꯑꯃꯗꯤ ꯆꯥꯎꯈꯠꯄ ꯂꯩꯕꯥꯛ ꯑꯃ ꯁꯣꯏꯗꯅ ꯑꯣꯏꯒꯅꯤ꯫ ꯁꯤꯕꯥꯅ ꯍꯥꯏꯔꯤꯕ ꯋꯥꯁꯤꯡ ꯑꯁꯤ ꯃꯥꯒꯤ ꯃꯔꯨꯞ ꯑꯗꯨꯅ ꯃꯨꯟꯅ ꯇꯥꯗꯨꯅ ꯂꯩꯔꯝꯃꯤ꯫ ꯐꯤꯂꯝ ꯑꯁꯤꯒꯤ ꯃꯈꯥ ꯇꯥꯔꯛꯄꯗ ꯅꯣꯡꯃ ꯁꯤꯕꯥꯅ ꯃꯥꯒꯤ ꯑꯣꯐꯤꯁ ꯃꯅꯨꯡꯗ ꯀꯣꯜ ꯇꯦꯄꯤꯡ ꯇꯧꯗꯨꯅ ꯂꯩꯔꯤꯉꯩ ꯃꯇꯝꯗ ꯀꯝꯄ꯭ꯌꯨꯇꯔꯒꯤ ꯁ꯭ꯀ꯭ꯔꯤꯟ ꯃꯊꯛꯇ "ꯍꯦꯜꯞ" ꯍꯥꯏꯅ ꯊꯥꯕ ꯄꯣꯞ ꯑꯞ ꯑꯃ ꯂꯥꯛꯂꯝꯃꯤ꯫ ꯂꯥꯛꯂꯤꯕ ꯐꯣꯟ ꯑꯁꯤ ꯆꯥꯔꯂꯤꯅ ꯃꯥꯒꯤ ꯃꯔꯨꯞ ꯑꯃꯗ ꯁ꯭ꯇꯗꯤꯒꯤꯗꯃꯛ ꯃꯇꯦꯡ ꯄꯥꯡꯅꯕ ꯍꯥꯏꯕ ꯀꯣꯜ ꯑꯣꯏꯔꯝꯃꯤ꯫ ꯁꯤꯕꯥꯅ ꯃꯈꯣꯏ ꯑꯅꯤꯅ ꯁꯥꯟꯅꯕ ꯋꯥꯔꯤꯁꯤꯡ ꯑꯗꯨ ꯍꯧꯕꯗꯒꯤ ꯂꯣꯏꯕ ꯐꯥꯎꯕ ꯇꯥꯔꯝꯃꯤ꯫ ꯆꯥꯔꯂꯤꯅ ꯃꯥꯒꯤ ꯃꯔꯨꯞꯇ ꯍꯥꯏꯔꯝꯃꯤ, ꯃꯍꯥꯛꯅ ꯑꯦꯗꯜ ꯚꯤꯗꯤꯑꯣ ꯑꯃ ꯌꯦꯡꯂꯨꯕꯗꯒꯤ ꯁ꯭ꯇꯗꯤꯗ ꯀꯣꯟꯁꯦꯟꯇ꯭ꯔꯦꯠ ꯇꯧꯕ ꯉꯝꯗ꯭ꯔꯦ꯫ ꯃꯍꯥꯛꯀꯤ ꯍꯧꯖꯤꯛ ꯑꯣꯏꯔꯤꯕ ꯒ꯭ꯔꯦꯗ ꯑꯁꯤ 96%ꯅꯤ꯫ ꯂꯣꯏꯅꯅ ꯁ꯭ꯀꯣꯂꯔꯁꯤꯞꯇ US ꯆꯠꯅꯕꯒꯤꯗꯃꯛ ꯑꯦꯠꯂꯤꯁ 98% ꯄꯥꯝꯃꯤ꯫ ꯑꯗꯨꯕꯨ ꯑꯦꯗꯜ ꯚꯤꯗꯤꯑꯣ ꯌꯦꯡꯂꯨꯕꯗꯒꯤ ꯍꯧꯖꯤꯛ ꯃꯍꯥꯛꯀꯤ ꯁ꯭ꯇꯗꯤꯗ ꯀꯣꯟꯁꯦꯟꯇ꯭ꯔꯦꯠ ꯇꯧꯕ ꯉꯝꯂꯔꯣꯏ꯫ ꯃꯔꯝ ꯑꯗꯨꯅ ꯕ꯭ꯂꯥꯏꯟ ꯗꯦꯠ ꯑꯃ ꯇꯧꯕ ꯄꯥꯝꯃꯤ ꯍꯥꯏꯅ ꯃꯔꯨꯞ ꯑꯗꯨꯗ ꯐꯣꯡꯗꯣꯛꯂꯝꯃꯤ꯫ ꯃꯍꯥꯛꯀꯤ ꯃꯔꯨꯞꯅꯁꯨ ꯁꯦꯔꯥꯟ ꯇꯨꯔꯥꯟ ꯋꯥꯈꯜ ꯈꯟꯒꯅꯨ ꯍꯥꯏꯅ ꯆꯥꯔꯂꯤꯗ ꯍꯥꯏꯔꯝꯃꯤ꯫ ꯑꯗꯨꯕꯨ ꯑꯔꯣꯏꯕꯗ ꯆꯥꯔꯂꯤꯅ ꯍꯥꯏꯕ ꯋꯥ ꯑꯁꯤ ꯃꯥꯒꯤ ꯃꯔꯨꯞꯅ ꯌꯥꯈꯤ꯫ ꯑꯃꯔꯣꯝꯗ ꯋꯥꯔꯤꯁꯤꯡ ꯑꯁꯤ ꯇꯥꯔꯕ ꯇꯨꯡꯗ ꯁꯤꯕꯥꯅ ꯅꯨꯄꯤ ꯑꯁꯤꯒꯤ, ꯍꯥꯏꯕꯗꯤ ꯆꯥꯔꯂꯤꯒꯤ ꯏꯟꯐꯣꯔꯃꯦꯁꯟ ꯀꯂꯦꯛ ꯇꯧꯔꯝꯃꯤ꯫ ꯂꯣꯏꯅꯅ ꯃꯍꯥꯛꯁꯨ ꯅꯨꯄꯤ ꯑꯁꯤꯕꯨ ꯎꯅꯒꯦ ꯍꯥꯏꯅ ꯈꯟꯈꯤ꯫ ꯁꯤꯕꯥꯒꯤ ꯋꯥꯈꯜꯗ ꯅꯨꯄꯤ ꯑꯁꯤꯒꯤ ꯄ꯭ꯔꯣꯐꯥꯏꯜꯒꯤ ꯃꯇꯨꯡ ꯏꯟꯅ ꯃꯥꯅ ꯉꯥꯡꯂꯤꯕ ꯋꯥ ꯑꯁꯤꯒ ꯌꯥꯝꯅ ꯆꯥꯟꯅꯗꯦ ꯍꯥꯏꯅ ꯊꯥꯖꯔꯝꯃꯤ꯫ ꯃꯍꯥꯛꯅ ꯅꯨꯄꯤ ꯑꯁꯤꯕꯨ ꯀꯣꯂꯦꯖ ꯆꯠꯄꯗ ꯐꯣꯂꯣ ꯇꯧꯔꯝꯃꯤ꯫ ꯅꯨꯄꯤ ꯑꯁꯤꯅ ꯀꯅꯥ ꯀꯅꯥ ꯋꯥꯔꯤ ꯁꯥꯟꯅꯩ ꯍꯥꯏꯕꯁꯨ ꯀꯣꯜ ꯇꯦꯄꯤꯡ ꯇꯧꯔꯝꯃꯤ꯫ ꯅꯨꯄꯤ ꯑꯁꯤ ꯃꯟꯗꯤꯔꯁꯨ ꯆꯠꯂꯝꯃꯤ꯫ ꯊꯣꯏꯗꯣꯛꯅ ꯂꯝꯆꯠ ꯀꯥꯝꯕꯒꯤ ꯃꯃꯤ ꯇꯥꯕ ꯁꯤꯕꯥꯅ ꯎꯔꯝꯗꯦ꯫ ꯆꯥꯔꯂꯤꯅꯁꯨ ꯅꯨꯄꯥ ꯑꯃꯅ ꯃꯥꯕꯨ ꯐꯣꯂꯣ ꯇꯧꯏ ꯍꯥꯏꯕ ꯃꯨꯟꯅ ꯈꯪꯂꯝꯃꯤ, ꯍꯥꯏꯕꯗꯤ ꯁꯤꯕꯥꯅ ꯃꯥꯕꯨ ꯐꯣꯂꯣ ꯇꯧꯏ ꯍꯥꯏꯕ꯫ ꯑꯔꯣꯏꯕꯗ ꯅꯣꯡꯃ ꯀꯣꯂꯦꯖꯇ ꯁꯤꯕꯥꯅ ꯃꯥꯕꯨ ꯐꯣꯂꯣ ꯇꯧꯕ ꯃꯇꯝꯗ ꯆꯥꯔꯂꯤꯅ ꯎꯔꯝꯃꯤ꯫ ꯂꯣꯏꯅꯅ ꯁꯤꯕꯥꯒꯤ ꯃꯅꯥꯛ ꯆꯪꯗꯨꯅ "ꯑꯩꯕꯨ ꯀꯔꯤꯒꯤꯗꯃꯛ ꯐꯣꯂꯣ ꯇꯧꯔꯤꯕꯅꯣ?" ꯍꯥꯏꯅ ꯍꯪꯂꯝꯃꯤ꯫ ꯆꯥꯔꯂꯤꯅꯁꯨ ꯉꯁꯤ ꯐꯥꯎꯕ ꯁꯤꯕꯥ ꯃꯥꯕꯨ ꯐꯣꯂꯣ ꯇꯧꯗꯨꯅ ꯂꯥꯛꯄ ꯃꯐꯝ ꯃꯇꯝ ꯂꯣꯏꯅ ꯍꯥꯏꯔꯝꯃꯤ꯫ ꯂꯣꯏꯅꯅ "ꯉꯁꯤꯗꯒꯤ ꯑꯩꯕꯨ ꯐꯣꯂꯣ ꯇꯧꯕ ꯑꯁꯤ ꯇꯣꯛꯀꯗꯕꯅꯤ" ꯍꯥꯏꯔꯝꯂꯒ ꯇ꯭ꯔꯦꯟ ꯃꯅꯨꯡꯗ ꯆꯪꯈꯤꯔꯝꯃꯤ꯫ ꯁꯤꯕꯥ ꯀꯔꯤꯁꯨ ꯍꯥꯏꯗꯅ ꯅꯣꯛꯐꯦꯠ ꯇꯧꯗꯨꯅ ꯇꯨꯃꯤꯟꯅ ꯂꯦꯞꯇꯨꯅ ꯂꯩꯍꯧꯈꯤ꯫ ꯃꯇꯝ ꯑꯗꯨꯗ ꯁꯤꯕꯥꯒꯤ ꯃꯔꯨꯞ ꯋꯔꯨꯟꯅ ꯁꯤꯕꯥꯗ, "ꯅꯨꯄꯤ ꯑꯁꯤꯅ ꯅꯪꯒꯤ ꯉꯁꯤ ꯐꯥꯎꯕ ꯅꯪꯅ ꯐꯣꯂꯣ ꯇꯧꯗꯨꯅ ꯂꯥꯛꯄ ꯑꯥꯏꯅꯣꯛꯁ ꯍꯣꯜ ꯃꯅꯨꯡꯗ ꯐꯤꯂꯝ ꯌꯦꯡꯕꯒꯤ ꯃꯍꯨꯠꯇ ꯅꯨꯄꯤ ꯑꯁꯤꯕꯨ ꯇꯨꯃꯤꯟ ꯇꯨꯃꯤꯟꯅ ꯌꯦꯡꯉꯤ ꯍꯥꯏꯕ, ꯅꯪꯅ ꯅꯨꯃꯤꯠ 28ꯅꯤꯗꯒꯤ ꯉꯁꯤ ꯐꯥꯎꯕ ꯅꯪꯅ ꯁꯦꯠꯄ ꯗ꯭ꯔꯦꯁꯀꯤ ꯃꯔꯝꯗ ꯃꯌꯦꯛ ꯁꯦꯡꯅ ꯍꯥꯏꯕ, ꯃꯁꯤꯅ ꯇꯥꯛꯄꯗꯤ ꯅꯨꯄꯤ ꯑꯁꯤꯅ ꯅꯪꯕꯨ ꯅꯨꯡꯁꯤ ꯍꯥꯏꯅ ꯇꯥꯛꯄꯅꯤ꯫ ꯍꯧꯖꯤꯛ ꯈꯔ ꯊꯨꯅ ꯆꯠꯇꯨꯅ ꯃꯥꯕꯨ ꯅꯨꯡꯁꯤ ꯍꯥꯏꯅ ꯐꯣꯡꯗꯣꯛꯂꯨꯆꯣ" ꯍꯥꯏꯔꯝꯃꯤ꯫ ꯑꯗꯨꯕꯨ ꯁꯤꯕꯥꯅ "ꯑꯩ ꯅꯨꯄꯤ ꯑꯁꯤꯕꯨ ꯅꯨꯡꯁꯤꯕ ꯂꯩꯇꯦ" ꯍꯥꯏꯔꯝꯃꯤ꯫ ꯕꯔꯨꯟꯅ "ꯅꯨꯄꯤ ꯑꯁꯤ ꯅꯨꯡꯁꯤꯗ꯭ꯔꯕꯗꯤ ꯉꯁꯤ ꯐꯥꯎꯕ ꯀꯔꯤꯒꯤ ꯐꯣꯂꯣ ꯇꯧꯔꯤꯕꯅꯣ?" ꯍꯥꯏꯅ ꯁꯤꯕꯥꯗ ꯍꯪꯂꯝꯃꯤ꯫ ꯁꯤꯕꯥꯅ ꯅꯣꯛꯐꯦꯠ ꯇꯧꯔꯝꯂꯒ ꯇ꯭ꯔꯦꯟ ꯃꯅꯨꯡꯗ ꯆꯪꯈꯤꯔꯝꯃꯤ꯫ ꯃꯇꯝ ꯑꯗꯨꯗ ꯆꯥꯔꯂꯤ ꯑꯃꯗꯤ ꯃꯥꯒꯤ ꯃꯔꯨꯞ ꯑꯃꯒ ꯋꯥꯔꯤ ꯁꯥꯟꯅꯗꯨꯅ ꯂꯩꯕ ꯁꯤꯕꯥꯅ ꯎꯔꯝꯃꯤ꯫ ꯆꯥꯔꯂꯤꯅ ꯍꯦꯛ ꯂꯩꯊꯣꯛꯄꯗ ꯁꯤꯕꯥ ꯂꯦꯞꯇꯨꯅ ꯂꯩꯕ ꯊꯦꯡꯅꯔꯝꯃꯤ꯫ ꯁꯤꯕꯥ ꯎꯕꯗ ꯆꯥꯔꯂꯤ ꯁꯥꯎꯔꯞ ꯇꯧꯅ, "ꯃꯨꯟꯅ ꯇꯥꯎ, ꯑꯩꯅ ꯅꯨꯡꯁꯤꯕ ꯀꯣꯏꯅꯕꯗ ꯏꯟꯇꯔꯦꯁ ꯂꯩꯇꯦ꯫" ꯁꯤꯕꯥꯅꯁꯨ "ꯑꯩ ꯈꯪꯉꯤ, ꯑꯩꯁꯨ ꯅꯨꯡꯁꯤꯅꯕꯗ ꯏꯟꯇꯔꯦꯁ ꯂꯩꯇꯦ" ꯍꯥꯏꯔꯝꯃꯤ꯫ ꯁꯤꯕꯥꯅ ꯍꯥꯏꯕ ꯋꯥ ꯑꯁꯤ ꯍꯦꯛ ꯇꯥꯕꯗ ꯆꯥꯔꯂꯤ ꯈꯔ ꯍꯔꯥꯎꯔꯝꯃꯤ, ꯃꯔꯝꯗꯤ ꯃꯍꯥꯛꯅ ꯈꯜꯂꯨꯕ ꯑꯁꯤ ꯑꯔꯥꯟꯕ ꯑꯣꯏꯔꯝꯃꯤ꯫ ꯃꯈꯥ ꯇꯥꯅ ꯆꯥꯔꯂꯤꯅ ꯍꯥꯏꯔꯝꯃꯤ, "ꯑꯩꯅ ꯅꯨꯡꯁꯤꯕꯗ ꯏꯟꯇꯔꯦꯁ ꯂꯩꯇꯦ ꯍꯥꯏꯕꯁꯤ ꯅꯪ ꯃꯇꯧ ꯀꯔꯝꯅ ꯈꯪꯕꯅꯣ?" ꯍꯥꯏꯅ ꯍꯪꯂꯝꯃꯤ꯫ ꯁꯤꯕꯥꯅ ꯉꯥꯏꯍꯥꯛ ꯀꯔꯤ ꯈꯨꯝꯗꯣꯏꯅꯣ ꯈꯟꯕꯗ ꯈꯔ ꯆꯃꯝꯅꯔꯝꯃꯤ꯫ ꯑꯗꯨꯕꯨ ꯁꯤꯕꯥꯅ ꯍꯥꯏꯔꯝꯃꯤ, "ꯅꯪ 96ꯇꯒꯤ 98% ꯐꯪꯅꯕꯒꯤ ꯍꯣꯠꯅꯕꯅ ꯐꯔꯣꯏꯗ꯭ꯔꯥ?" ꯆꯥꯔꯂꯤꯅ ꯉꯛꯇꯨꯅ, "ꯅꯪꯅ ꯃꯇꯧ ꯀꯔꯝꯅ ꯈꯪꯕꯅꯣ?" ꯍꯥꯏꯅ ꯍꯪꯂꯝꯃꯤ꯫ ꯁꯤꯕꯥꯅ ꯍꯥꯏꯔꯝꯃꯤ, "ꯉꯔꯥꯡ ꯑꯩꯒꯤ ꯃꯪꯗ ꯅꯪ ꯂꯥꯛꯇꯨꯅ ꯅꯪꯒꯤ ꯄ꯭ꯔꯣꯕ꯭ꯂꯦꯝ ꯈꯔ ꯃꯥꯌꯣꯛꯅꯔꯦ, ꯂꯣꯏꯅꯅ ꯄꯥꯔꯁꯦꯟꯇꯦꯖ ꯑꯁꯤꯒꯤ ꯃꯇꯥꯡꯗꯁꯨ ꯑꯩꯉꯣꯟꯗ ꯄꯜꯂꯝꯃꯤ" ꯍꯥꯏꯅ ꯆꯥꯔꯂꯤꯗ ꯍꯥꯏꯔꯝꯃꯤ꯫ ꯍꯧꯖꯤꯛ ꯁꯤꯕꯥꯅ ꯍꯥꯏꯕ ꯋꯥ ꯑꯁꯤ ꯆꯥꯔꯂꯤ ꯊꯥꯖꯔꯝꯃꯤ꯫ ꯂꯣꯏꯅꯅ ꯍꯌꯦꯡ ꯀꯣꯂꯦꯖ ꯂꯥꯏꯕ꯭ꯔꯦꯔꯤꯗ ꯎꯅꯁꯤ ꯍꯥꯏꯅ ꯁꯤꯕꯥꯗ ꯍꯥꯏꯔꯝꯃꯤ꯫ ꯁꯤꯕꯥꯁꯨ ꯆꯥꯔꯂꯤꯅ ꯍꯥꯏꯕ ꯋꯥ ꯑꯁꯤ ꯌꯥꯔꯝꯃꯤ꯫ ꯐꯤꯂꯝ ꯑꯁꯤꯒꯤ ꯈꯪꯍꯧꯗꯅ ꯃꯈꯥ ꯇꯥꯔꯛꯄꯗ ꯁꯤꯕꯥ ꯃꯥꯒꯤ ꯑꯣꯐꯤꯁꯇ ꯐꯝꯗꯨꯅ ꯀꯣꯜ ꯇꯦꯄꯤꯡ ꯇꯧꯗꯨꯅ ꯂꯩꯔꯝꯃꯤ꯫ ꯅꯨꯃꯤꯠ ꯑꯁꯤ ꯑꯦꯄ꯭ꯔꯤꯜꯒꯤ ꯇꯥꯡ 30ꯅꯤ꯫ ꯃꯥꯒꯤ ꯀꯝꯄ꯭ꯌꯨꯇꯔ ꯁ꯭ꯀ꯭ꯔꯤꯟꯒꯤ ꯃꯊꯛꯇ "ꯐꯤꯌꯔ" ꯍꯥꯏꯅ ꯊꯥꯕ ꯄꯣꯞ ꯑꯞ ꯑꯃ ꯂꯥꯛꯂꯝꯃꯤ꯫ ꯆꯤꯡꯅꯕꯗꯒꯤ ꯃꯍꯥꯛꯅ ꯀꯣꯜ ꯑꯗꯨ ꯃꯨꯟꯅ ꯇꯥꯔꯝꯃꯤ꯫ ꯀꯣꯜ ꯑꯗꯨꯒꯤ ꯃꯅꯨꯡꯗ ꯅꯨꯄꯤ ꯃꯆꯥ ꯑꯃꯅ ꯌꯥꯝꯅ ꯀꯤꯅ ꯃꯃꯥꯟꯅꯕꯤ ꯑꯃꯗ ꯐꯣꯟ ꯇꯧꯔꯝꯃꯤ꯫ ꯅꯨꯄꯤ ꯃꯆꯥ ꯑꯗꯨꯅ ꯍꯥꯏꯔꯝꯃꯤ, "ꯍꯧꯖꯤꯛ ꯅꯣꯡꯁꯨ ꯌꯥꯝꯅ ꯀꯟꯅ ꯇꯥꯏ, ꯂꯣꯏꯅꯅ ꯏꯊꯟꯇ ꯌꯨꯝꯗ ꯂꯩ꯫ ꯃꯩ ꯂꯥꯛꯇꯕ ꯃꯔꯝꯅ ꯑꯩꯒꯤ ꯀꯥ ꯃꯅꯨꯡ ꯑꯁꯤꯗ ꯇꯝꯅꯕꯒꯤ ꯇꯥꯏꯞꯇ ꯃꯈꯣꯟ ꯖꯥꯠ ꯖꯥꯠ ꯇꯥꯏ꯫ ꯀꯔꯤꯒꯨꯝꯕ ꯅꯪꯅ ꯁꯪꯂꯕꯗꯤ ꯑꯩꯒꯤ ꯌꯨꯝꯗ ꯑꯃꯨꯛꯇ ꯂꯥꯛꯄꯤꯌꯨ" ꯍꯥꯏꯔꯝꯃꯤ꯫ ꯃꯃꯥꯟꯅꯕꯤꯅ, "ꯑꯩ ꯍꯧꯖꯤꯛ ꯅꯪꯒꯤ ꯌꯨꯝꯗ ꯆꯠꯀꯦ ꯍꯥꯏꯕꯗ ꯑꯩꯒꯤ ꯐꯦꯃꯤꯂꯤꯅ ꯑꯌꯥꯕ ꯄꯤꯔꯛꯂꯣꯏ꯫ ꯃꯔꯝ ꯑꯗꯨꯅ ꯀꯥꯁꯤꯡ ꯑꯗꯨ ꯂꯣꯏꯅ ꯆꯦꯛꯁꯤꯟꯅ ꯊꯣꯡ ꯂꯣꯟꯁꯤꯜꯂꯒ ꯇꯨꯃꯤꯟꯅ ꯂꯩꯌꯨ" ꯍꯥꯏꯔꯝꯃꯤ꯫ ꯁꯤꯕꯥꯒꯤ ꯋꯥꯈꯜꯗꯁꯨ ꯆꯨꯝꯅꯒꯤ ꯃꯩ ꯂꯥꯛꯇꯕꯗꯒꯤ ꯅꯨꯄꯤ ꯃꯆꯥ ꯑꯁꯤꯅ ꯀꯤꯕ ꯑꯣꯏꯔꯝꯕ ꯌꯥꯏ ꯍꯥꯏꯅ ꯊꯥꯖꯔꯝꯃꯤ꯫ ꯑꯗꯨꯕꯨ ꯅꯨꯄꯤ ꯃꯆꯥ ꯑꯁꯤꯕꯨ ꯁꯄꯣꯔꯠ ꯇꯧꯅꯕꯒꯤꯗꯃꯛ ꯃꯍꯥꯛꯀꯤ ꯃꯃꯥꯟꯅꯕꯤ ꯅꯨꯄꯤ ꯀꯣꯟꯁꯇꯦꯕꯜ ꯑꯃꯕꯨ ꯅꯨꯄꯤ ꯃꯆꯥ ꯂꯩꯕ ꯌꯨꯝ ꯑꯗꯨꯗ ꯆꯠꯅꯕ ꯍꯥꯏꯔꯝꯃꯤ꯫ ꯀꯣꯟꯁꯇꯦꯕꯜ ꯃꯔꯨꯞ ꯑꯗꯨꯅꯁꯨ ꯁꯤꯕꯥꯅ ꯍꯥꯏꯕ ꯋꯥ ꯑꯗꯨ ꯌꯥꯗꯨꯅ ꯅꯨꯄꯤ ꯃꯆꯥ ꯂꯩꯕ ꯌꯨꯝ ꯑꯗꯨ ꯇꯝꯅ ꯆꯠꯂꯝꯃꯤ꯫ ꯃꯊꯪꯒꯤ ꯅꯨꯃꯤꯠꯇ ꯁꯤꯕꯥ ꯊꯕꯛ ꯆꯠꯅꯕꯒꯤꯗꯃꯛ ꯂꯣꯏꯁꯤꯜꯂꯝꯃꯤ꯫ ꯃꯇꯝ ꯑꯗꯨꯗ ꯀꯣꯟꯁꯇꯦꯕꯜ ꯅꯨꯄꯤ ꯌꯥꯎꯅ ꯍꯦꯃꯥ ꯀꯣꯂꯣꯅꯤꯗ ꯂꯩꯕ ꯅꯨꯄꯤ ꯃꯆꯥ ꯑꯃꯒ ꯂꯣꯏꯅꯗꯨꯅ ꯌꯥꯝꯅ ꯇꯝꯊꯤꯅ ꯍꯥꯠꯇꯣꯛꯄꯤꯈ꯭ꯔꯦ ꯍꯥꯏꯕ ꯅ꯭ꯌꯨꯁ ꯂꯥꯛꯂꯝꯃꯤ꯫ ꯄꯥꯎ ꯑꯁꯤ ꯇꯥꯕꯗ ꯁꯤꯕꯥ ꯌꯥꯝꯅ ꯉꯛꯂꯝꯃꯤ, ꯃꯔꯝꯗꯤ ꯉꯔꯥꯡ ꯅꯨꯃꯤꯗꯥꯡ ꯁꯤꯕꯥꯅ ꯅꯨꯄꯤ ꯃꯆꯥ ꯑꯗꯨꯒꯤ ꯃꯅꯥꯛꯇ ꯀꯣꯟꯁꯇꯦꯕꯜ ꯅꯨꯄꯤ ꯑꯃ ꯊꯥꯈꯤꯕꯅꯤ꯫ ꯊꯤꯟꯊꯕ ꯇꯧꯗꯅ ꯁꯤꯕꯥ ꯊꯧꯗꯣꯛ ꯊꯣꯛꯐꯝ ꯃꯐꯝ ꯑꯗꯨꯗ ꯂꯥꯛꯂꯝꯃꯤ꯫ ꯃꯐꯝ ꯑꯗꯨ ꯄꯨꯂꯤꯁ, ꯃꯦꯗꯤꯌꯥ, ꯃꯤꯌꯥꯝꯅ ꯄꯤꯛ ꯊꯟꯗꯨꯅ ꯂꯩꯔꯝꯃꯤ꯫ ꯑꯁꯤꯕ ꯑꯗꯨꯒꯤ ꯃꯔꯤ ꯃꯇꯥꯁꯤꯡꯁꯨ ꯃꯐꯝ ꯑꯗꯨꯗ ꯀꯞꯇꯨꯅ ꯂꯩꯔꯝꯃꯤ꯫ ꯁꯤꯕꯥꯒꯤ ꯑꯣꯏꯅꯗꯤ ꯃꯁꯤ ꯌꯥꯝꯅ ꯉꯛꯄ ꯊꯧꯗꯣꯛ ꯑꯃ ꯑꯣꯏꯔꯝꯃꯤ꯫ ꯃꯅꯥꯛ ꯅꯛꯄꯗ ꯃꯈꯣꯏꯕꯨ ꯍꯥꯠꯈꯤꯕ ꯈꯨꯠꯂꯥꯏ ꯏ ꯇꯩꯗꯨꯅ ꯇꯥꯕ ꯃꯍꯥꯛꯅ ꯎꯔꯝꯃꯤ꯫ ꯑꯁꯤꯕ ꯑꯁꯤ ꯌꯦꯡꯕꯗ ꯌꯥꯝꯅ ꯐꯤꯕꯝ ꯊꯤꯕ ꯃꯔꯝꯅ ꯃꯤ ꯑꯇꯣꯞꯄ ꯆꯪꯍꯟꯗꯅ ꯄꯨꯂꯤꯁꯅ ꯉꯥꯛ ꯁꯦꯟꯗꯨꯅ ꯂꯩꯔꯝꯃꯤ꯫ ꯄꯨꯂꯤꯁ ꯑꯃꯅ ꯑꯁꯤꯕ ꯏꯃꯨꯡ ꯃꯅꯨꯡꯒꯤ ꯃꯤ ꯑꯃ ꯀꯧꯗꯨꯅ ꯁꯤꯕꯥꯒꯤ ꯃꯃꯥꯡꯗ ꯀꯔꯤꯒꯨꯝꯕ ꯈꯔ ꯍꯥꯏꯔꯝꯃꯤ, ꯍꯥꯏꯕꯗꯤ ꯃꯤꯍꯥꯠꯄ ꯑꯗꯨꯅ ꯑꯁꯤꯕ ꯍꯛꯆꯥꯡ ꯑꯗꯨ ꯃꯇꯨꯞ ꯃꯇꯨꯞ ꯀꯛꯂꯕ ꯇꯨꯡꯗ ꯅꯨꯄꯥ ꯅꯨꯄꯤ ꯄꯨꯟꯁꯤꯟꯗꯨꯅ ꯊꯝꯂꯝꯕ ꯃꯔꯝꯅ ꯀꯔꯝꯕ ꯍꯛꯆꯥꯡꯅ ꯅꯨꯄꯤꯒꯤ ꯑꯗꯨꯒ ꯀꯔꯝꯕꯅ ꯅꯨꯄꯥꯒꯤꯅꯤ ꯍꯥꯏꯕ ꯈꯪꯕ ꯉꯝꯗ꯭ꯔꯦ꯫ ꯃꯔꯝ ꯑꯗꯨꯅ ꯐꯦꯃꯤꯂꯤꯒꯤ ꯃꯤ ꯑꯃ ꯂꯥꯛꯇꯨꯅ ꯍꯛꯆꯥꯡꯁꯤꯡ ꯑꯁꯤꯕꯨ ꯈꯟꯗꯣꯛꯄꯗ ꯃꯇꯦꯡ ꯄꯥꯡꯕꯤꯌꯨ ꯍꯥꯏꯔꯝꯃꯤ꯫ ꯋꯥꯍꯩ ꯑꯁꯤ ꯇꯥꯕꯗ ꯁꯤꯕꯥ ꯊꯃꯣꯏ ꯀꯥꯏꯈꯤ꯫ ꯃꯇꯧ ꯀꯔꯝꯅ ꯃꯤ ꯑꯃꯕꯨ ꯑꯁꯨꯛꯀꯤ ꯃꯇꯤꯛ ꯇꯝꯊꯤꯅ ꯍꯥꯠꯄ ꯍꯧꯅꯕ꯭ꯔꯥ? ꯃꯍꯥꯛꯅ ꯉꯁꯤ ꯐꯥꯎꯕ ꯀ꯭ꯔꯥꯏꯝꯕꯨ ꯀꯟꯇ꯭ꯔꯣꯜ ꯇꯧꯒꯦ ꯍꯥꯏꯅ ꯍꯣꯠꯅꯕ ꯑꯗꯨ ꯑꯔꯦꯝꯕ ꯇꯥꯔꯦ꯫ ꯃꯍꯥꯛ ꯃꯇꯤꯛ ꯆꯥꯗꯕ ꯃꯤ ꯑꯃꯅꯤ ꯈꯟꯗꯨꯅ ꯊꯕꯛꯇꯒꯤ ꯔꯤꯖꯥꯏꯟ ꯇꯧꯔꯝꯃꯤ꯫ ꯄꯥꯎ ꯑꯁꯤ ꯃꯥꯒꯤ ꯃꯔꯨꯞꯁꯤꯡꯅ ꯈꯪꯕꯗꯒꯤ ꯁꯤꯕꯥꯕꯨ ꯎꯅꯕ ꯃꯥꯒꯤ ꯃꯌꯨꯝꯗ ꯂꯥꯛꯂꯝꯃꯤ꯫ ꯁꯤꯕꯥꯒꯤ ꯃꯃꯥ ꯃꯄꯥꯅꯁꯨ ꯁꯤꯕꯥꯒꯤ ꯄꯥꯎ ꯑꯁꯤꯒꯤ ꯃꯇꯥꯡꯗ ꯀꯔꯤꯁꯨ ꯈꯪꯂꯝꯗꯦ꯫ ꯃꯄꯥꯅ ꯁꯤꯕꯥꯗ ꯀꯔꯤꯒꯤꯗꯃꯛ ꯊꯕꯛ ꯇꯣꯛꯂꯤꯕꯅꯣ ꯍꯥꯏꯅ ꯍꯪꯂꯝꯃꯤ꯫ ꯁꯤꯕꯥꯅ ꯍꯥꯏꯔꯝꯃꯤ, "ꯑꯩ ꯊꯕꯛ ꯑꯁꯤꯒꯤꯗꯃꯛ ꯃꯇꯤꯛ ꯆꯥꯗꯦ꯫ ꯀ꯭ꯔꯥꯏꯝ ꯑꯃꯕꯨ ꯊꯣꯛꯇ꯭ꯔꯤꯉꯩꯒꯤ ꯃꯃꯥꯡꯗ ꯊꯧꯗꯣꯛ ꯑꯗꯨ ꯀꯟꯒꯦ ꯍꯥꯏꯅ ꯈꯟꯕꯗꯒꯤ ꯊꯕꯛ ꯑꯁꯤ ꯇꯧꯈꯤꯕꯅꯤ꯫ ꯑꯗꯨꯕꯨ ꯑꯩꯅ ꯁꯣꯏꯕꯗꯒꯤ ꯉꯁꯤ ꯃꯤꯑꯣꯏ ꯑꯅꯤꯒꯤ ꯄꯨꯟꯁꯤ ꯃꯥꯡꯈꯤ꯫" ꯇꯟꯖꯥ ꯑꯗꯨꯗ ꯚꯔꯨꯟꯅ ꯍꯥꯏꯔꯝꯃꯤ, "ꯌꯨꯝ ꯑꯗꯨꯗ ꯂꯥꯛꯈꯤꯕ ꯑꯗꯨ ꯃꯤꯍꯥꯠꯄ ꯑꯃꯅꯤ꯫ ꯅꯨꯄꯤ ꯃꯆꯥ ꯑꯗꯨꯅ ꯃꯩ ꯂꯥꯛꯇꯕ ꯑꯗꯨꯗ ꯆꯨꯝꯅꯇꯒꯤ ꯚꯨꯠ ꯑꯣꯏꯔꯕꯣꯏ ꯅꯤꯡꯗꯨꯅ ꯀꯤꯈꯤꯕꯅꯤ꯫ ꯀꯔꯤꯒꯨꯝꯕ ꯅꯨꯄꯤ ꯃꯆꯥ ꯑꯗꯨꯅ ꯒ꯭ꯌꯥꯟ ꯇꯥꯅ ꯐꯣꯟ ꯑꯗꯨꯗ ꯃꯌꯦꯛ ꯁꯦꯡꯅ ꯍꯥꯏꯔꯝꯂꯕꯗꯤ ꯊꯧꯗꯣꯛ ꯑꯁꯤ ꯊꯣꯛꯂꯝꯗꯕ ꯌꯥꯏ꯫" ꯁꯤꯕꯥꯅ ꯍꯥꯏꯔꯝꯃꯤ, "ꯄꯤꯛꯂꯤꯕ ꯅꯨꯄꯤ ꯃꯆꯥ ꯑꯃꯅꯤ, ꯃꯍꯥꯛꯅ ꯃꯌꯦꯛ ꯁꯦꯡꯅ ꯍꯥꯏꯕ ꯉꯝꯗ꯭ꯔꯕꯁꯨ ꯑꯩꯅ ꯃꯌꯦꯛ ꯁꯦꯡꯅ ꯈꯪꯐꯝ ꯊꯣꯛꯏ꯫ ꯂꯣꯏꯅꯅ ꯃꯐꯝ ꯑꯗꯨꯗ ꯑꯩ ꯑꯣꯏꯅ ꯆꯠꯂꯝꯒꯗꯕꯅꯤ꯫" ꯚꯔꯨꯟꯅ ꯍꯥꯏꯔꯝꯃꯤ, "ꯅꯪꯅ ꯉꯁꯤ ꯐꯥꯎꯕ ꯃꯤꯑꯣꯏ ꯀꯌꯥꯒꯤ ꯃꯇꯦꯡ ꯄꯥꯡꯗꯨꯅ ꯂꯥꯛꯂꯤꯕꯅꯤ꯫ ꯏꯍꯥꯟ ꯍꯥꯟꯅ ꯊꯕꯛ ꯑꯃ ꯃꯤꯁ ꯑꯣꯏꯕꯅꯤ꯫ ꯍꯧꯖꯤꯛꯃꯛ ꯊꯕꯛ ꯆꯠꯅꯕ ꯇꯧꯁꯤ꯫" ꯁꯤꯕꯥꯅ ꯚꯔꯨꯟꯒꯤ ꯄꯥꯎꯈꯨꯝ ꯄꯤꯔꯗꯨꯅ, "ꯉꯁꯤ ꯐꯥꯎꯕ ꯃꯁꯛ ꯈꯪꯗꯕ ꯃꯤ ꯀꯌꯥꯒꯤ ꯃꯇꯦꯡ ꯄꯥꯡꯗꯨꯅ ꯂꯥꯛꯄꯅꯤ꯫ ꯃꯁꯛ ꯈꯪꯗꯕ ꯃꯤꯑꯣꯏ ꯑꯃꯒꯤ ꯃꯇꯦꯡ ꯄꯥꯡꯕ ꯃꯇꯝꯗ ꯊꯃꯣꯏꯗ ꯅꯨꯡꯉꯥꯏꯕ ꯍꯔꯥꯎꯕ ꯈꯔ ꯑꯗꯨꯃꯛ ꯐꯥꯎꯈꯤ꯫ ꯑꯗꯨꯕꯨ ꯉꯁꯤ ꯁꯤꯔꯤꯕ ꯃꯈꯣꯏ ꯑꯅꯤ ꯑꯁꯤꯕꯨꯗꯤ ꯑꯩꯅ ꯀꯟꯕ ꯉꯝꯍꯧꯗ꯭ꯔꯦ꯫ ꯃꯔꯝ ꯑꯗꯨꯅ ꯑꯩ ꯊꯕꯛ ꯑꯁꯤ ꯇꯧꯕꯗ ꯃꯇꯤꯛ ꯆꯥꯕ ꯃꯤ ꯍꯥꯏꯕꯗꯣ ꯑꯣꯏꯕ ꯉꯝꯗ꯭ꯔꯦ꯫ ꯑꯗꯨꯅ ꯑꯩ ꯊꯕꯛ ꯑꯁꯤ ꯇꯣꯛꯂꯒꯦ ꯍꯥꯏꯅ ꯈꯜꯂꯦ" ꯍꯥꯏꯔꯝꯃꯤ꯫ ꯇꯥꯟꯖꯥ ꯑꯗꯨꯗ ꯃꯄꯥꯅ ꯁꯤꯕꯥꯗ ꯍꯥꯏꯔꯝꯃꯤ, "ꯅꯪꯅ ꯊꯕꯛ ꯑꯁꯤ ꯀ꯭ꯔꯥꯏꯝ ꯊꯣꯛꯇ꯭ꯔꯤꯉꯩꯒꯤ ꯃꯃꯥꯡꯗ ꯀꯟꯇ꯭ꯔꯣꯜ ꯇꯧꯒꯦ ꯍꯥꯏꯗꯨꯅ ꯇꯧꯈꯤꯕꯅꯤ꯫ ꯑꯗꯨ ꯑꯣꯏꯔꯒꯗꯤ ꯑꯩꯉꯣꯟꯗ ꯋꯥ ꯑꯃ ꯍꯥꯏꯌꯨ꯫ ꯉꯁꯤ ꯃꯤꯑꯣꯏ ꯑꯅꯤꯕꯨ ꯇꯝꯊꯤꯅ ꯍꯥꯠꯄ ꯃꯤꯍꯥꯠꯄ ꯑꯗꯨꯅ ꯃꯃꯥꯡꯗꯁꯨ ꯃꯤ ꯍꯥꯠꯂꯝꯂꯣꯏ ꯍꯥꯏꯅ ꯈꯟꯕ꯭ꯔꯥ? ꯅꯪꯒꯤ ꯋꯥꯈꯜꯗ ꯃꯍꯥꯛꯅ ꯃꯇꯨꯡ ꯇꯥꯔꯛꯄꯗ ꯃꯤ ꯍꯥꯠꯂꯣꯏ ꯍꯥꯏꯅ ꯈꯟꯒꯅꯨ꯫ ꯌꯥꯝꯅ ꯈꯟꯕꯒꯤ ꯃꯊꯧ ꯇꯥꯗꯦ꯫ ꯃꯁꯤ ꯑꯆꯧꯕ ꯀ꯭ꯔꯥꯏꯝ ꯑꯃ ꯊꯣꯛꯂꯛꯀꯗꯧꯕꯒꯤ ꯁꯈꯤꯅꯥ ꯑꯣꯏꯔꯝꯕꯁꯨ ꯌꯥꯏ꯫" ꯃꯄꯥꯅ ꯃꯈꯥ ꯇꯥꯅ ꯍꯥꯏꯔꯝꯃꯤ, ꯍꯧꯖꯤꯛ ꯊꯕꯛ ꯑꯁꯤ ꯖꯣꯏꯟ ꯇꯧꯅꯕ ꯇꯧ, ꯑꯗꯨꯕꯨ ꯅꯪꯒꯤ ꯋꯥꯈꯜꯗ ꯇꯨꯡꯗ ꯊꯣꯛꯂꯛꯀꯗꯕ ꯀ꯭ꯔꯥꯏꯝ ꯃꯌꯥꯝꯕꯨ ꯊꯤꯡꯕ ꯉꯝꯒꯅꯤ ꯈꯟꯗꯨꯅ ꯊꯕꯛ ꯑꯁꯤ ꯑꯃꯨꯛ ꯍꯟꯅ ꯇꯧꯅꯕ ꯍꯣꯠꯅꯧ꯫" ꯃꯄꯥꯅ ꯍꯥꯏꯕ ꯋꯥꯁꯤꯡ ꯑꯁꯤ ꯁꯤꯕꯥꯅ ꯃꯨꯟꯅ ꯇꯥꯔꯝꯃꯤ꯫ ꯂꯣꯏꯅꯅ ꯃꯍꯥꯛ ꯊꯕꯛ ꯑꯁꯤ ꯑꯃꯨꯛ ꯍꯟꯅ ꯖꯣꯏꯟ ꯇꯧꯒꯦ ꯍꯥꯏꯗꯨꯅ ꯑꯣꯐꯤꯁ ꯇꯝꯅ ꯒꯥꯔꯤ ꯊꯧꯗꯨꯅ ꯆꯠꯂꯝꯃꯤ꯫ ꯁꯤꯕꯥꯅ ꯑꯣꯐꯤꯁ ꯍꯦꯛ ꯌꯧꯕꯒ ꯀꯝꯄ꯭ꯌꯨꯇꯔ ꯁꯤꯖꯤꯟꯅꯗꯨꯅ ꯅꯨꯄꯤ ꯃꯆꯥ ꯑꯗꯨꯒꯤ ꯗꯤꯇꯦꯜ ꯂꯧꯊꯣꯛꯅꯕ ꯍꯣꯠꯅꯔꯝꯃꯤ꯫ ꯅꯨꯄꯤ ꯃꯆꯥ ꯑꯗꯨꯒꯤ ꯀꯣꯜ ꯗꯤꯇꯦꯜ, ꯋꯥꯠꯁꯑꯦꯞ ꯃꯦꯁꯦꯖ ꯑꯃꯗꯤ ꯃꯦꯁꯦꯖ ꯈꯨꯗꯤꯡꯃꯛ ꯆꯦꯛ ꯇꯧꯅꯕ ꯃꯥꯒꯤ ꯃꯔꯨꯞꯁꯤꯡꯗ ꯍꯥꯏꯔꯝꯃꯤ꯫ ꯃꯈꯣꯏꯁꯨ ꯂꯦꯞꯄ ꯂꯩꯇꯅ ꯅꯨꯄꯤ ꯑꯗꯨꯒꯤ ꯗꯤꯇꯦꯜ ꯆꯦꯛ ꯇꯧꯕ ꯍꯧꯔꯝꯃꯤ꯫ ꯑꯗꯨꯕꯨ ꯊꯣꯏꯗꯣꯛꯄ ꯆꯤꯡꯅꯅꯤꯡꯉꯥꯏ ꯑꯣꯏꯕ ꯏꯟꯐꯣꯔꯃꯦꯁꯟ ꯑꯃꯠꯇ ꯐꯪꯂꯝꯗꯦ꯫ ꯇꯟꯖꯥ ꯑꯗꯨꯗ ꯁꯤꯕꯥꯒꯤ ꯀꯂꯤꯛ ꯑꯃ ꯂꯥꯛꯇꯨꯅ, "ꯁꯤꯕꯥ, ꯅꯪꯅ ꯀꯃꯤꯁꯅꯔꯒꯤ ꯀꯣꯜ ꯇꯦꯞ ꯇꯧ ꯍꯥꯏꯗꯨꯅ ꯑꯩꯉꯣꯟꯗ ꯀꯣꯜ ꯇꯦꯄꯤꯡ ꯇꯧꯍꯟꯈꯤ, ꯂꯣꯏꯅꯅ ꯀꯔꯤꯒꯨꯝꯕ ꯌꯥꯝꯅ ꯆꯤꯡꯅꯅꯤꯡꯉꯥꯏ ꯑꯣꯏꯕ ꯃꯔꯝꯗ ꯃꯈꯣꯏꯅ ꯋꯥꯔꯤ ꯁꯥꯟꯅꯕ ꯇꯥꯈꯤ꯫ ꯅꯪ ꯀꯣꯜ ꯑꯗꯨꯕꯨ ꯑꯃꯨꯛꯇꯪꯗꯤ ꯇꯥꯕꯅ ꯐꯒꯅꯤ" ꯍꯥꯏꯔꯝꯃꯤ꯫ ꯁꯤꯕꯥ ꯀꯣꯜ ꯑꯗꯨꯕꯨ ꯇꯥꯕ ꯂꯥꯛꯂꯝꯃꯤ꯫ ꯃꯇꯝ ꯑꯗꯨꯗ ꯄꯨꯂꯤꯁ ꯑꯃꯅ ꯀꯃꯤꯁꯅꯔꯗ ꯍꯥꯏꯔꯝꯃꯤ, "ꯑꯩꯈꯣꯏꯅ ꯅꯨꯄꯤ ꯑꯅꯤꯒꯤ ꯁꯤꯐꯝ ꯃꯐꯝ ꯑꯗꯨꯗ ꯏ ꯇꯩꯕ ꯐꯤ ꯑꯃ ꯐꯪꯈꯤ꯫ ꯐꯤ ꯑꯁꯤ ꯏꯝꯄꯣꯔꯇꯦꯟ ꯑꯣꯏꯔꯛꯄ ꯌꯥꯏ ꯈꯟꯗꯨꯅ ꯐꯣꯔꯦꯟꯁꯤꯛ ꯗꯤꯄꯥꯔꯠꯃꯦꯟꯗ ꯊꯥꯈꯤ꯫ ꯑꯗꯨꯕꯨ ꯐꯣꯔꯦꯟꯁꯤꯛ ꯗꯤꯄꯥꯔꯠꯃꯦꯟꯒꯤ ꯔꯤꯄꯣꯔꯠꯀꯤ ꯃꯇꯨꯡ ꯏꯟꯅ ꯐꯤ ꯑꯗꯨꯗ ꯅꯨꯄꯤ ꯑꯅꯤ ꯑꯗꯨꯒꯤ ꯃꯊꯛꯇ ꯃꯤꯑꯣꯏ ꯅꯤꯄꯥꯟꯒꯤ ꯕ꯭ꯂꯗ ꯁꯦꯝꯄꯜ ꯐꯪꯈꯤ꯫ ꯃꯈꯣꯏ ꯅꯤꯄꯥꯟꯒꯤ ꯃꯅꯨꯡꯗ ꯅꯨꯄꯥ ꯑꯍꯨꯝꯒꯤ ꯕ꯭ꯂꯗ ꯁꯦꯝꯄꯜꯁꯨ ꯌꯥꯎꯏ ꯍꯥꯏꯅ ꯀꯟꯐꯔꯝ ꯇꯧꯔꯛꯈꯤ꯫" ꯋꯥꯔꯤꯁꯤꯡ ꯑꯁꯤ ꯇꯥꯕꯗ ꯁꯤꯕꯥ ꯌꯥꯝꯅ ꯉꯛꯂꯝꯃꯤ꯫ ꯃꯈꯣꯏꯅꯗꯤ ꯌꯥꯝꯅ ꯂꯥꯏꯕ ꯀꯦꯁ ꯑꯃꯅꯤ ꯍꯥꯏꯅ ꯈꯜꯂꯨꯕꯅꯤ, ꯑꯗꯨꯕꯨ ꯀꯦꯁ ꯑꯁꯤ ꯅꯣꯡꯃ ꯅꯣꯡꯃꯒꯤ ꯑꯣꯏꯅ ꯌꯥꯝꯅ ꯂꯨꯕ ꯀꯦꯁ ꯑꯃ ꯑꯣꯏꯔꯛꯀꯗꯧꯔꯤ꯫ ꯀꯣꯜ ꯆꯦꯛ ꯇꯧꯕ ꯃꯇꯝꯗꯗꯤ ꯊꯣꯏꯗꯣꯛꯄ ꯐꯪꯗ꯭ꯔꯦ, ꯑꯗꯨꯕꯨ ꯅꯨꯄꯤ ꯃꯆꯥ ꯑꯁꯤꯅ ꯀꯗꯥꯏ ꯀꯗꯥꯏ ꯆꯠꯇꯨꯅ ꯀꯔꯤ ꯀꯔꯤ ꯊꯕꯛ ꯇꯧꯏ ꯑꯃꯗꯤ ꯀꯔꯝ ꯀꯔꯝꯕ ꯃꯔꯨꯞ ꯃꯄꯥꯡꯁꯤꯡꯒ ꯎꯅꯒꯦ ꯍꯥꯏꯕꯗꯨ CCTV ꯀꯦꯃꯦꯔꯥꯒꯤ ꯃꯇꯦꯡ ꯂꯧꯗꯨꯅ ꯌꯦꯡꯁꯤꯜꯂꯨ ꯍꯥꯏꯅ ꯃꯥꯒꯤ ꯃꯔꯨꯞ ꯑꯔꯨꯟꯗ ꯍꯥꯏꯔꯝꯃꯤ꯫ ꯃꯈꯣꯏꯅ CCTV footage ꯑꯗꯨ ꯁꯤꯕꯥꯒꯤ ꯃꯃꯥꯡꯗ ꯎꯠꯂꯝꯃꯤ, ꯍꯥꯏꯕꯗꯤ ꯅꯨꯄꯤ ꯑꯗꯨꯅ ꯆꯠꯈꯤꯕ ꯃꯐꯝ, coffee shop, college, petrol pump, jewellery shop ꯑꯃꯗꯤ ꯇ꯭ꯔꯥꯐꯤꯛ ꯁꯤꯒꯅꯦꯜꯅꯆꯤꯡꯕ ꯌꯥꯎꯔꯤ꯫ CCTV footage ꯑꯗꯨ ꯁꯤꯕꯥꯗ ꯄꯤꯔꯝꯂꯒ ꯃꯥꯒꯤ ꯃꯔꯨꯞꯁꯤꯡ ꯑꯗꯨ ꯍꯌꯦꯡ ꯑꯃꯨꯛ ꯍꯟꯅ ꯊꯦꯡꯅꯁꯤ ꯍꯥꯏꯔꯝꯂꯒ ꯁꯤꯕꯥꯕꯨ ꯊꯅꯝꯂꯒ ꯃꯐꯝ ꯑꯗꯨꯗꯒꯤ ꯃꯌꯨꯝ ꯇꯝꯅ ꯆꯠꯈꯤꯔꯝꯃꯤ꯫ ꯁꯤꯕꯥ ꯅꯨꯃꯤꯠ ꯆꯨꯞꯄ CCTV footage ꯑꯗꯨ ꯑꯦꯅꯥꯂꯥꯏꯁ ꯇꯧꯗꯨꯅ ꯃꯊꯟꯇ ꯑꯣꯐꯤꯁ ꯃꯅꯨꯡꯗ ꯑꯗꯨꯃꯛ ꯂꯩꯈꯤ꯫ ꯍꯥꯏꯕꯗꯤ ꯅꯨꯄꯤ ꯃꯆꯥ ꯑꯗꯨꯅ ꯃꯌꯨꯝꯗꯒꯤ ꯊꯣꯛꯄꯗꯒꯤ ꯍꯧꯔꯒ ꯁ꯭ꯀꯨꯜ ꯀꯥꯕ, ꯀꯣꯐꯤ ꯁꯣꯞꯇ ꯆꯠꯈꯤꯕ, ꯃꯃꯥꯟꯅꯕꯁꯤꯡꯒ ꯎꯅꯈꯤꯕꯅꯆꯤꯡꯕ꯫ ꯅꯨꯃꯤꯠ ꯑꯗꯨꯒꯤ ꯅꯨꯃꯤꯗꯥꯡ ꯆꯨꯞꯄ ꯑꯃ ꯁꯤꯕꯥ ꯑꯣꯐꯤꯁ ꯃꯅꯨꯡꯗ ꯑꯗꯨꯃꯛ ꯂꯩꯈꯤ꯫ ꯃꯊꯪꯒꯤ ꯅꯨꯃꯤꯠꯇ ꯃꯥꯒꯤ ꯃꯔꯨꯞꯁꯤꯡ ꯑꯣꯐꯤꯁ ꯇꯝꯅ ꯂꯥꯛꯂꯝꯃꯤ꯫ ꯁꯤꯕꯥꯒꯤ ꯃꯅꯥꯛ ꯆꯠꯇꯨꯅ ꯃꯤꯑꯣꯏ ꯑꯗꯨꯒꯤ ꯃꯇꯥꯡꯗ ꯀꯔꯤꯒꯨꯝꯕ ꯈꯔꯗ ꯑꯣꯏꯔꯕꯁꯨ ꯈꯪꯂꯕ꯭ꯔꯥ ꯍꯥꯏꯅ ꯍꯪꯂꯝꯃꯤ꯫ ꯁꯤꯕꯥꯅ ꯀꯣꯐꯤ ꯁꯣꯞꯀꯤ CCTV video ꯑꯃ ꯃꯥꯒꯤ ꯃꯔꯨꯞꯁꯤꯡꯗ ꯎꯠꯂꯝꯃꯤ, ꯂꯣꯏꯅꯅ ꯀꯥꯎꯟꯇꯔ ꯃꯅꯥꯛꯇ ꯂꯩꯕ ꯅꯨꯄꯥ ꯑꯁꯤꯕꯨ ꯃꯨꯟꯅ ꯌꯦꯡꯉꯨ, ꯃꯍꯥꯛꯅ ꯀꯔꯤꯒꯨꯝꯕ ꯈꯔ ꯂꯩꯒꯦ ꯍꯥꯏꯗꯨꯅ ꯀꯥꯎꯟꯇꯔ ꯃꯅꯥꯛꯇ ꯂꯩꯔꯤ, ꯑꯗꯨꯕꯨ ꯃꯍꯥꯛꯅ ꯀꯅꯥꯒꯨꯝꯕ ꯑꯃꯕꯨ ꯂꯥꯛꯄ꯭ꯔꯥ ꯍꯥꯏꯅ ꯑꯦꯟꯇ꯭ꯔꯥꯟꯁ ꯂꯣꯝꯗ ꯍꯟꯖꯤꯟ ꯍꯟꯖꯤꯟ ꯌꯦꯡꯂꯤ꯫ ꯃꯇꯝ ꯑꯗꯨꯗ ꯅꯨꯄꯤ ꯃꯆꯥ ꯑꯗꯨ ꯃꯃꯥꯟꯅꯕꯤ ꯈꯔꯒ ꯂꯣꯏꯅꯗꯨꯅ ꯃꯐꯝ ꯑꯗꯨꯗ ꯂꯥꯛꯈꯤ ꯑꯃꯗꯤ ꯇꯦꯕꯜ ꯑꯃꯗ ꯐꯝꯈꯤ꯫ ꯃꯐꯝ ꯑꯁꯤꯗ ꯇꯦꯕꯜ ꯑꯍꯥꯡꯕ ꯃꯌꯥꯝ ꯑꯃ ꯂꯩꯔꯤ, ꯑꯗꯨꯕꯨ ꯅꯨꯄꯥ ꯑꯁꯤꯅ ꯅꯨꯄꯤ ꯃꯆꯥ ꯑꯁꯤ ꯍꯦꯛ ꯎꯕꯒ ꯃꯈꯣꯏꯒ ꯌꯥꯝꯅ ꯅꯛꯅꯕ ꯇꯦꯕꯜ ꯑꯗꯨꯒꯤ ꯃꯅꯥꯛꯇ ꯐꯝꯕ ꯆꯪꯂꯛꯈꯤ꯫ ꯂꯣꯏꯅꯅ ꯅꯨꯄꯤ ꯃꯆꯥ ꯑꯃꯗꯤ ꯃꯥꯒꯤ ꯃꯔꯨꯞꯁꯤꯡꯅ ꯃꯐꯝ ꯑꯁꯤꯗꯒꯤ ꯊꯣꯛꯈꯤꯕ ꯃꯇꯝꯗ ꯅꯨꯄꯥ ꯑꯁꯤꯁꯨ ꯀꯔꯤꯁꯨ ꯆꯥꯗꯅ ꯃꯍꯥꯛꯁꯨ ꯃꯐꯝ ꯑꯁꯤꯗꯒꯤ ꯊꯣꯛꯈꯤ꯫ ꯑꯇꯣꯞꯄ ꯊꯣꯡ ꯑꯃꯗꯒꯤ ꯑꯃꯨꯛ ꯍꯟꯅ ꯀꯣꯐꯤ ꯁꯣꯞ ꯑꯗꯨꯗ ꯆꯪꯂꯛꯇꯨꯅ ꯅꯨꯄꯤ ꯑꯁꯤꯕꯨ ꯃꯇꯨꯡ ꯏꯟꯕ ꯍꯧꯔꯝꯃꯤ꯫ ꯕꯔꯨꯟꯅ ꯅꯨꯄꯥ ꯑꯁꯤꯒꯤ ꯃꯁꯛ ꯑꯁꯤ ꯐꯖꯅ ꯎꯕ ꯐꯪꯗꯦ ꯍꯥꯏꯔꯝꯃꯤ꯫ ꯁꯤꯕꯥꯅ ꯄꯥꯔꯀꯤꯡ ꯑꯦꯔꯤꯌꯥꯒꯤ CCTV footage ꯑꯃ ꯎꯠꯂꯝꯃꯤ꯫ ꯚꯤꯗꯤꯑꯣ ꯑꯁꯤꯗꯗꯤ ꯅꯨꯄꯥ ꯑꯗꯨꯒꯤ ꯃꯁꯛ ꯐꯖꯅ ꯎꯕ ꯐꯪꯈꯤ꯫ ꯕꯔꯨꯟꯅ ꯅꯨꯄꯥ ꯑꯁꯤ ꯃꯁꯛ ꯈꯪꯂꯕꯅꯤꯅ ꯄꯨꯂꯤꯁꯇ ꯔꯤꯄꯣꯔꯠ ꯇꯧꯔꯁꯤꯔꯥ ꯍꯥꯏꯔꯝꯃꯤ꯫ ꯑꯗꯨꯕꯨ ꯁꯤꯕꯥꯅ ꯌꯥꯔꯝꯗꯦ꯫ ꯉꯔꯥꯡ ꯅꯨꯃꯤꯗꯥꯡ ꯄ꯭ꯔꯖꯥ ꯃꯤꯌꯥꯝꯁꯤꯡ ꯄꯥꯈꯠꯇꯅꯕ ꯄꯨꯂꯤꯁꯅ ꯃꯤꯑꯣꯏ ꯑꯅꯤ ꯐꯥꯈꯤ꯫ ꯃꯤꯑꯣꯏꯁꯤꯡ ꯑꯗꯨ ꯑꯔꯤꯕ ꯀ꯭ꯔꯤꯃꯤꯅꯦꯜ ꯉꯥꯛꯇꯅꯤ꯫ ꯀꯔꯤꯒꯨꯝꯕ ꯑꯩꯈꯣꯏꯅ ꯔꯤꯄꯣꯔꯠ ꯑꯁꯤ ꯄꯤꯔ ꯐꯥꯎꯕ ꯄꯨꯂꯤꯁꯅ ꯊꯥꯖꯔꯣꯏ꯫ ꯑꯗꯨꯒꯤꯁꯨ ꯃꯊꯛꯇ ꯅꯨꯄꯥ ꯑꯁꯤꯕꯨꯗꯤ ꯑꯩꯅ ꯐꯥꯅꯕ ꯍꯣꯠꯅꯒꯅꯤ ꯍꯥꯏꯅ ꯁꯤꯕꯥꯅ ꯍꯥꯏꯔꯝꯃꯤ꯫ ꯁꯤꯕꯥꯅ ꯄ꯭ꯂꯥꯟ ꯑꯃ ꯇꯧꯔꯝꯃꯤ꯫ ꯃꯍꯥꯛꯅ ꯐꯦꯛ ꯚꯤꯗꯤꯑꯣ ꯑꯃ ꯁꯥꯗꯨꯅ ꯅꯨꯄꯥ ꯑꯗꯨꯕꯨ ꯐꯥꯅꯕ ꯊꯧꯔꯥꯡꯂꯝꯃꯤ꯫ ꯚꯤꯗꯤꯑꯣ ꯑꯗꯨꯒꯤ ꯃꯇꯨꯡ ꯏꯟꯅ ꯅꯨꯄꯤ ꯃꯆꯥ ꯑꯃꯅ "ꯑꯩꯒꯤ ꯏꯌꯥꯝꯕ ꯑꯁꯤ ꯑꯩꯒꯤ ꯁꯥꯔꯇꯤꯐꯤꯀꯦꯠ ꯄꯨꯗꯨꯅ ꯌꯨꯝ ꯊꯥꯗꯣꯛꯇꯨꯅ ꯆꯠꯈ꯭ꯔꯦ꯫ ꯃꯍꯥꯛꯀꯤ ꯃꯃꯤꯡ ꯀ꯭ꯔꯤꯁꯅ ꯃꯣꯍꯟ ꯀꯧꯏ꯫ ꯀꯔꯤꯒꯨꯝꯕ ꯁꯥꯔꯇꯤꯐꯤꯀꯦꯠ ꯌꯥꯎꯗ꯭ꯔꯕꯗꯤ ꯑꯩ ꯑꯃꯗꯤ ꯏꯃꯥ ꯑꯩꯈꯣꯏ ꯑꯅꯤ ꯌꯥꯝꯅ ꯋꯥꯅ ꯍꯤꯡꯒꯅꯤ꯫ ꯃꯌꯥꯝꯅ ꯚꯤꯗꯤꯑꯣ ꯑꯁꯤꯕꯨ ꯁꯤꯌꯔ ꯇꯧꯕꯤꯗꯨꯅ ꯑꯩꯒꯤ ꯏꯌꯥꯝꯕꯗ ꯃꯦꯁꯦꯖ ꯑꯁꯤ ꯌꯧꯍꯟꯕꯤꯌꯨ" ꯍꯥꯏꯔꯝꯃꯤ꯫ ꯁꯤꯕꯥꯅ ꯊꯥꯖꯔꯝꯃꯤ, ꯚꯤꯗꯤꯑꯣ ꯑꯁꯤꯒꯤ ꯃꯇꯦꯡꯅ ꯍꯥꯟꯅ ꯅꯨꯄꯥ ꯑꯁꯤꯕꯨ ꯈꯪꯈꯤꯕ ꯃꯤ ꯑꯃꯗꯤ ꯀꯣꯟꯅ ꯃꯥꯕꯨ ꯃꯁꯛ ꯎꯒꯗꯕ ꯃꯤꯁꯤꯡꯅ ꯁꯣꯏꯗꯅ ꯃꯈꯣꯏꯗ ꯀꯣꯟꯇꯦꯛ ꯇꯧꯔꯛꯀꯅꯤ ꯍꯥꯏꯕ꯫ ꯃꯈꯥ ꯇꯥꯅ ꯁꯤꯕꯥꯅ ꯕꯔꯨꯟꯗ ꯍꯥꯏꯔꯝꯃꯤ, "ꯚꯤꯗꯤꯑꯣ ꯑꯁꯤ ꯒ꯭ꯔꯨꯞꯇ ꯁꯤꯌꯔ ꯇꯧꯗꯨꯅ ꯌꯥꯝꯅ ꯊꯨꯅ ꯚꯥꯏꯔꯦꯜ ꯆꯠꯅꯕ ꯍꯣꯠꯅꯧ꯫ ꯑꯩꯈꯣꯏꯒꯤ ꯁꯔꯚꯔ ꯁꯤꯖꯤꯟꯅꯕ ꯄꯥꯝꯂꯕꯁꯨ ꯀꯥꯏꯗꯦ꯫ ꯚꯤꯗꯤꯑꯣ ꯑꯁꯤꯕꯨ ꯌꯥꯝꯅ ꯊꯨꯅ ꯚꯥꯏꯔꯦꯜ ꯆꯠꯄ ꯄꯥꯝꯃꯤ ꯍꯥꯏꯔꯝꯃꯤ꯫ ꯕꯔꯨꯟꯅ ꯁꯤꯕꯥꯒꯤ ꯄꯥꯎꯈꯨꯝ ꯄꯤꯔꯗꯨꯅ ꯚꯤꯗꯤꯑꯣ ꯑꯁꯤ ꯚꯥꯏꯔꯦꯜ ꯆꯠꯅꯕ ꯍꯣꯠꯅꯕꯗ ꯌꯥꯝꯗ꯭ꯔꯕꯗ ꯅꯣꯡꯃꯒꯤ ꯃꯇꯝ ꯆꯪꯒꯅꯤ꯫ ꯅꯪ ꯉꯔꯥꯡꯗꯒꯤꯁꯨ ꯌꯨꯝ ꯍꯟꯗ꯭ꯔꯤ, ꯑꯗꯨꯅ ꯌꯨꯝ ꯆꯠꯅꯕ ꯇꯧꯔꯣ, ꯑꯩꯈꯣꯏꯅ ꯐꯅꯕ ꯁꯤꯟꯒꯦ ꯍꯥꯏꯅ ꯁꯤꯕꯥꯗ ꯍꯥꯏꯔꯝꯃꯤ꯫ ꯁꯤꯕꯥ ꯌꯨꯝ ꯍꯜꯂꯛꯄ ꯃꯇꯝꯗ ꯆꯥꯔꯂꯤ ꯑꯃꯗꯤ ꯁꯤꯕꯥꯒꯤ ꯃꯃꯥ ꯈꯠꯅꯗꯨꯅ ꯂꯩꯕ ꯎꯔꯝꯃꯤ꯫ ꯁꯤꯕꯥꯒꯤ ꯃꯃꯥꯅ OLXꯇ ꯑꯥꯏꯐꯣꯟ ꯑꯃ ꯌꯣꯟꯈꯤ꯫ ꯍꯥꯏꯔꯤꯕ ꯑꯥꯏꯐꯣꯟ ꯑꯁꯤ ꯆꯥꯔꯂꯤꯅ ꯂꯩꯈꯤ, ꯑꯗꯨꯕꯨ ꯂꯥꯏꯕꯛ ꯊꯤꯕꯗꯒꯤ ꯑꯥꯏꯐꯣꯟ ꯑꯁꯤ ꯌꯥꯗꯕ ꯑꯥꯏꯐꯣꯟ ꯑꯃ ꯑꯣꯏꯔꯝꯃꯤ꯫ ꯃꯔꯝ ꯑꯗꯨꯅ ꯃꯈꯣꯏ ꯑꯅꯤ ꯈꯠꯅꯕꯅꯤ꯫ ꯁꯤꯕꯥ ꯎꯕꯗ ꯆꯥꯔꯂꯤ ꯈꯔ ꯇꯨꯃꯤꯟꯅ ꯂꯩꯔꯝꯃꯤ꯫ ꯁꯤꯕꯥꯅ ꯃꯃꯥꯗ ꯍꯥꯏꯔꯝꯃꯤ, "ꯑꯩꯅ ꯑꯥꯏꯐꯣꯟ ꯑꯗꯨ ꯆꯥꯔꯖ ꯇꯧꯕ ꯌꯥꯗ꯭ꯔꯦ, ꯀꯅꯥꯒꯨꯝꯕ ꯃꯤꯑꯣꯏ ꯑꯃꯗ ꯐ꯭ꯔꯤꯗ ꯄꯤꯊꯣꯛꯈꯣ ꯍꯥꯏꯔꯒ ꯏꯃꯥꯅ ꯃꯤꯉꯣꯟꯗ ꯌꯣꯟꯁꯤꯜꯂꯤꯕ ꯀꯔꯤꯒꯤꯅꯣ?" ꯍꯥꯏꯅ ꯅꯣꯛꯐꯦꯠ ꯇꯧꯗꯨꯅ ꯃꯃꯥꯗ ꯍꯪꯂꯝꯃꯤ꯫ ꯆꯥꯔꯂꯤꯅꯁꯨ ꯅꯨꯄꯤ ꯑꯁꯤ ꯁꯤꯕꯥꯒꯤ ꯃꯃꯥꯅꯤ ꯍꯦꯛ ꯈꯪꯕꯒ ꯀꯔꯤꯁꯨ ꯍꯥꯏꯗꯅ ꯇꯨꯃꯤꯟꯅ ꯂꯩꯈꯤ꯫ ꯍꯧꯖꯤꯛ ꯃꯈꯣꯏ ꯑꯍꯨꯝꯃꯛ ꯌꯨꯝ ꯃꯅꯨꯡ ꯆꯪꯂꯛꯈꯤꯔꯝꯃꯤ꯫ ꯁꯤꯕꯥꯅ ꯆꯥꯔꯖꯤꯡ ꯌꯥꯗꯕ ꯑꯥꯏꯐꯣꯟ ꯑꯗꯨ ꯁꯦꯝꯕꯤꯔꯝꯃꯤ, ꯂꯣꯏꯅꯅ ꯃꯈꯣꯏ ꯃꯁꯦꯟ ꯃꯁꯛ ꯈꯪꯅꯍꯜꯂꯝꯃꯤ꯫ ꯑꯔꯣꯏꯕꯗ ꯆꯥꯔꯂꯤꯕꯨ ꯃꯌꯨꯝ ꯊꯤꯟꯕꯤꯒꯦ ꯍꯥꯏꯗꯨꯅ ꯒꯥꯔꯤꯗ ꯄꯨꯗꯨꯅ ꯁꯤꯕꯥꯒ ꯂꯣꯏꯅꯗꯨꯅ ꯆꯠꯈꯤ꯫ ꯚꯤꯗꯤꯑꯣ ꯑꯁꯤ ꯚꯥꯏꯔꯦꯜ ꯆꯠꯄ ꯍꯧꯔꯛꯂꯝꯃꯤ꯫ ꯀꯥꯟꯄꯨꯔꯗꯒꯤ ꯅꯨꯄꯥ ꯑꯃꯅ ꯐꯣꯟ ꯇꯧꯗꯨꯅ ꯁꯤꯕꯥꯗ, "ꯅꯨꯄꯤ ꯑꯁꯤ ꯑꯩꯈꯣꯏꯅ ꯁꯦꯜ ꯈꯔ ꯄꯤꯔꯒ ꯃꯇꯦꯡ ꯄꯥꯡꯕꯅ ꯐꯔꯣꯏꯗ꯭ꯔꯥ?" ꯍꯥꯏꯔꯝꯃꯤ꯫ ꯁꯤꯕꯥꯅ ꯅꯨꯄꯤ ꯃꯆꯥ ꯑꯁꯤꯅ ꯁꯦꯜ ꯄꯥꯝꯕ ꯅꯠꯇꯦ, ꯁꯨꯞꯅꯇꯒꯤ ꯃꯥꯒꯤ ꯃꯕꯨꯡꯕꯨ ꯄꯥꯝꯕꯅꯤ ꯍꯥꯏꯈꯤ꯫ ꯉꯥꯏꯍꯥꯛ ꯂꯩꯔꯕ ꯇꯨꯡꯗ ꯅꯨꯄꯥ ꯑꯃꯅ ꯁꯤꯕꯥꯗ ꯐꯣꯟ ꯇꯧꯔꯛꯇꯨꯅ, "ꯋꯥꯠꯁꯑꯦꯞꯇ ꯑꯣꯏꯗꯕ ꯉꯥꯡꯕ ꯅꯨꯄꯤ ꯑꯗꯨ ꯅꯪꯒꯤ ꯅꯅꯥꯛꯇ ꯂꯩꯕ꯭ꯔꯥ?" ꯍꯥꯏꯅ ꯁꯤꯕꯥꯗ ꯍꯪꯂꯝꯃꯤ꯫ ꯍꯧꯖꯤꯛ ꯃꯍꯥꯛꯅ ꯊꯤꯔꯤꯕ ꯑꯁꯤ ꯐꯪꯂꯦ ꯍꯥꯏꯅ ꯁꯤꯕꯥꯅ ꯊꯥꯖꯔꯝꯃꯤ꯫ ꯂꯣꯏꯅꯅ ꯅꯨꯄꯤ ꯑꯁꯤꯅ ꯑꯣꯏꯗꯕ ꯉꯥꯡꯉꯤ ꯍꯥꯏꯅ ꯃꯇꯧ ꯀꯔꯝꯅ ꯈꯪꯂꯤꯕꯅꯣ ꯍꯥꯏꯅ ꯁꯤꯕꯥꯅ ꯍꯪꯂꯝꯃꯤ꯫ ꯅꯨꯄꯥ ꯑꯗꯨꯅ ꯍꯥꯏꯔꯝꯃꯤ, ꯚꯤꯗꯤꯑꯣ ꯑꯗꯨꯗ ꯌꯥꯎꯕ ꯅꯨꯄꯥ ꯑꯗꯨꯒꯤ ꯃꯃꯤꯡ ꯀ꯭ꯔꯤꯁꯅ ꯃꯣꯍꯟ ꯍꯥꯏꯕ ꯅꯠꯇꯦ, ꯃꯍꯥꯛꯀꯤ ꯃꯃꯤꯡ ꯚꯩꯔꯕ ꯀꯧꯏ꯫ ꯃꯍꯥꯛꯀꯤ ꯃꯆꯟꯅꯨꯄꯤ ꯑꯃꯠꯇ ꯂꯩꯇꯦ꯫ ꯃꯍꯥꯛ ꯑꯩꯒꯤ ꯃꯔꯨꯞꯅꯤ ꯍꯥꯏꯅ ꯁꯤꯕꯥꯗ ꯍꯥꯏꯔꯝꯃꯤ꯫ ꯁꯤꯕꯥꯅ ꯐꯣꯟ ꯇꯧꯔꯛꯂꯤꯕꯁꯤ ꯀꯅꯥꯅꯣ ꯍꯥꯏꯅ ꯍꯪꯂꯝꯃꯤ꯫ ꯑꯗꯨꯕꯨ ꯅꯨꯄꯥ ꯑꯗꯨꯅ ꯁꯤꯕꯥꯕꯨ ꯀꯔꯦꯝꯅꯗꯨꯅ ꯃꯍꯥꯛꯀꯤ ꯃꯃꯤꯡ ꯑꯃꯗꯤ ꯂꯩꯐꯝ ꯍꯥꯏꯗꯅ ꯐꯣꯟ ꯑꯗꯨ ꯊꯝꯈꯤ꯫ ꯁꯤꯕꯥꯅ ꯍꯟꯖꯤꯟ ꯍꯟꯖꯤꯟ ꯐꯣꯟ ꯑꯃꯨꯛ ꯇꯧꯔꯝꯃꯤ, ꯑꯗꯨꯕꯨ ꯅꯨꯄꯥ ꯑꯗꯨꯅ ꯐꯣꯟ ꯑꯗꯨ ꯑꯃꯨꯛꯀ ꯍꯟꯅ ꯀꯛꯊꯠꯈꯤ꯫ ꯑꯗꯨꯕꯨ ꯁꯤꯕꯥꯅ ꯃꯥꯒꯤ ꯇꯦꯛꯅꯣꯂꯣꯖꯤ ꯁꯤꯖꯤꯟꯅꯗꯨꯅ ꯅꯨꯄꯥ ꯑꯗꯨꯒꯤ ꯂꯩꯐꯝ, ꯃꯃꯤꯡ ꯑꯃꯗꯤ ꯇꯧꯕ ꯊꯕꯛ ꯂꯣꯏꯅ ꯈꯪꯈꯤ꯫ ꯂꯣꯏꯅꯅ ꯅꯨꯄꯥ ꯑꯗꯨꯒꯤ ꯂꯩꯐꯝ ꯁꯤꯀꯨꯟꯗꯔꯥꯕꯥꯗꯇ ꯂꯥꯛꯂꯝꯃꯤ꯫ ꯅꯨꯄꯥ ꯑꯗꯨꯒꯤ ꯃꯦꯗꯤꯀꯦꯜ ꯁꯣꯞ ꯑꯃ ꯂꯩꯔꯝꯃꯤ꯫ ꯁꯤꯕꯥꯅ ꯁꯣꯞ ꯑꯗꯨꯒꯤ ꯃꯄꯥꯟꯗ ꯆꯥ ꯊꯛꯇꯨꯅ ꯅꯨꯄꯥ ꯑꯗꯨꯕꯨ ꯂꯥꯛꯄ ꯉꯥꯏꯔꯝꯃꯤ, ꯃꯔꯝꯗꯤ ꯍꯧꯖꯤꯛ ꯐꯥꯎꯕ ꯅꯨꯄꯥ ꯑꯗꯨꯒꯤ ꯁꯣꯞ ꯑꯗꯨ ꯊꯣꯡ ꯍꯥꯡꯗ꯭ꯔꯤ꯫ ꯉꯥꯏꯍꯥꯛ ꯂꯩꯔꯕ ꯇꯨꯡꯗ ꯅꯨꯄꯥ ꯑꯗꯨ ꯒꯥꯔꯤ ꯊꯧꯗꯨꯅ ꯃꯐꯝ ꯑꯗꯨꯗ ꯂꯥꯛꯂꯝꯃꯤ꯫ ꯅꯨꯄꯥ ꯑꯗꯨꯅ ꯗꯨꯀꯥꯟ ꯑꯗꯨ ꯍꯦꯛ ꯍꯥꯡꯕꯒ ꯁꯤꯕꯥ ꯃꯥꯒꯤ ꯗꯨꯀꯥꯟ ꯇꯝꯅ ꯆꯪꯈꯤ꯫ ꯂꯣꯏꯅꯅ ꯗꯨꯀꯥꯟ ꯑꯗꯨ ꯁꯠꯇꯔ ꯆꯤꯡꯊꯗꯨꯅ ꯃꯅꯨꯡꯗꯒꯤ ꯊꯣꯡ ꯂꯣꯟꯁꯤꯟꯈꯤ꯫ ꯁꯤꯕꯥꯅ ꯃꯍꯥꯛ ꯑꯁꯤ ꯄꯨꯂꯤꯁꯅꯤ ꯍꯥꯏꯅ ꯁꯛ ꯇꯥꯛꯂꯝꯃꯤ꯫ ꯅꯨꯄꯥ ꯑꯗꯨꯅ ꯍꯥꯏꯔꯝꯃꯤ, "ꯑꯩꯅ ꯑꯗꯣꯝ ꯄꯨꯂꯤꯁ ꯑꯃꯅꯤ ꯍꯥꯏꯅ ꯈꯜꯂꯨꯗꯦ꯫ ꯍꯧꯖꯤꯛ ꯃꯇꯝ ꯑꯁꯤꯗ ꯐꯦꯛ ꯚꯤꯗꯤꯑꯣ ꯃꯌꯥꯝ ꯑꯃ ꯁꯥꯟꯅꯕ ꯃꯔꯝꯅ ꯆꯨꯝꯅꯇꯒꯤ ꯐꯣꯟ ꯇꯧꯗꯨꯅ ꯍꯥꯏꯈꯤꯕꯅꯤ꯫" ꯁꯤꯕꯥꯅ "ꯚꯤꯗꯤꯑꯣ ꯑꯗꯨ ꯐꯦꯛꯅꯤ ꯍꯥꯏꯕ ꯅꯪ ꯀꯃꯥꯏꯅ ꯈꯪꯂꯤꯕꯅꯣ?" ꯍꯥꯏꯅ ꯅꯨꯄꯥ ꯑꯗꯨꯗ ꯍꯪꯂꯝꯃꯤ꯫ ꯅꯨꯄꯥ ꯑꯗꯨꯅ ꯍꯥꯏꯔꯝꯃꯤ, "ꯚꯤꯗꯤꯑꯣꯗ ꯌꯥꯎꯔꯤꯕ ꯃꯤꯑꯣꯏ ꯑꯗꯨ ꯑꯩꯒ ꯄꯨꯟꯅ ꯀ꯭ꯂꯥꯁ 8 ꯐꯥꯎꯕ ꯂꯥꯏꯔꯤꯛ ꯇꯝꯃꯤꯟꯅꯈꯤ꯫ ꯃꯍꯥꯛꯀꯤ ꯃꯃꯤꯡ ꯚꯩꯔꯕ ꯀꯧꯏ꯫ ꯃꯍꯥꯛ ꯑꯩꯈꯣꯏꯒꯤ ꯊꯪꯅꯕ ꯈꯨꯡꯒꯪꯗ ꯂꯩꯕꯅꯤ꯫ ꯃꯍꯥꯛꯀꯤ ꯃꯄꯥ ꯑꯗꯨ ꯃꯣꯡꯐꯝꯗ ꯊꯕꯛ ꯇꯧꯕꯅꯤ, ꯍꯥꯏꯕꯗꯤ ꯕꯩꯇ ꯑꯃꯅꯤ꯫ 1996ꯇ ꯃꯍꯥꯛꯀꯤ ꯃꯄꯥꯅ ꯃꯤꯑꯣꯏ ꯃꯔꯤ ꯍꯥꯠꯈꯤ꯫ ꯃꯍꯥꯛꯅ ꯃꯤ ꯃꯔꯤ ꯍꯥꯠꯄ ꯑꯗꯨ ꯈꯨꯟꯖꯥꯁꯤꯡꯅ ꯈꯪꯈꯤ꯫ ꯃꯁꯤꯒꯤ ꯃꯇꯨꯡꯗ ꯊꯧꯗꯣꯛ ꯀꯌꯥꯃꯔꯨꯝ ꯊꯣꯛꯈꯤ, ꯑꯗꯨꯕꯨ ꯑꯩꯅ ꯐꯖꯅ ꯅꯤꯡꯁꯤꯡꯕ ꯉꯝꯗ꯭ꯔꯦ" ꯍꯥꯏꯅ ꯁꯤꯕꯥꯗ ꯍꯥꯏꯔꯝꯃꯤ꯫ ꯁꯤꯕꯥꯅ ꯅꯨꯄꯥ ꯑꯁꯤꯒꯤ ꯋꯥ ꯇꯥꯔꯕ ꯇꯨꯡꯗ ꯃꯈꯣꯏꯒꯤ ꯃꯇꯥꯡꯗ ꯐꯖꯅ ꯈꯪꯕ ꯑꯇꯣꯞꯄ ꯃꯤ ꯂꯩꯕ꯭ꯔꯥ ꯍꯥꯏꯅ ꯍꯪꯂꯝꯃꯤ꯫ ꯅꯨꯄꯥ ꯑꯗꯨꯅ ꯍꯥꯏꯔꯝꯃꯤ, "ꯈꯨꯡꯒꯪ ꯑꯗꯨꯒꯤ ꯃꯣꯡꯐꯝꯗ ꯍꯧꯖꯤꯛ ꯐꯥꯎꯕ ꯊꯕꯛ ꯇꯧꯗꯨꯅ ꯂꯩꯕ ꯄ꯭ꯔꯦꯝꯅꯥꯊ ꯀꯧꯕ ꯑꯍꯜ ꯑꯃ ꯂꯩꯕꯅꯤ꯫ ꯃꯍꯥꯛꯅ ꯋꯥꯔꯤ ꯄꯨꯝꯕ ꯃꯌꯦꯛ ꯁꯦꯡꯅ ꯂꯤꯕ ꯉꯝꯒꯅꯤ" ꯍꯥꯏꯔꯝꯃꯤ꯫ ꯁꯤꯕꯥ ꯑꯍꯜ ꯑꯗꯨꯒꯤ ꯂꯩꯐꯝ ꯃꯣꯡꯐꯝ ꯇꯝꯅ ꯂꯝꯕꯤ ꯇꯥꯛꯄꯤꯕ ꯑꯉꯥꯡ ꯑꯃꯒ ꯁꯥꯏꯀꯜ ꯊꯧꯗꯨꯅ ꯂꯥꯛꯂꯝꯃꯤ꯫ ꯑꯍꯜ ꯑꯗꯨꯅ ꯚꯩꯔꯕ ꯑꯃꯗꯤ ꯃꯥꯒꯤ ꯏꯃꯨꯡ ꯃꯅꯨꯡꯅ ꯍꯥꯟꯅ ꯂꯩꯔꯝꯕ ꯀꯥꯏꯔꯕ ꯌꯨꯝ ꯑꯗꯨ ꯁꯤꯕꯥꯗ ꯎꯠꯂꯝꯃꯤ꯫ ꯑꯍꯜ ꯑꯗꯨꯅ ꯍꯥꯏꯔꯝꯃꯤ, ꯃꯈꯣꯏꯒꯤ ꯏꯃꯨꯡ ꯑꯁꯤ ꯄꯥꯔꯤꯄꯨꯔꯤꯗꯒꯤ ꯃꯣꯡꯐꯝ ꯑꯁꯤꯗ ꯊꯕꯛ ꯇꯧꯔꯛꯈꯤꯕ ꯅꯠꯇꯦ꯫ ꯆꯥꯅ ꯊꯛꯅꯕ ꯑꯃꯗꯤ ꯁꯨꯅꯕ ꯊꯕꯛ ꯂꯩꯇꯕꯗꯒꯤ ꯊꯕꯛ ꯑꯁꯤ ꯇꯧꯈꯤꯕꯅꯤ꯫ ꯂꯣꯏꯅꯅ ꯚꯩꯔꯕ ꯑꯁꯤ ꯃꯣꯡꯐꯝ ꯑꯁꯤꯗ ꯃꯈꯣꯏꯅ ꯂꯩꯔꯕ ꯇꯨꯡꯗ ꯄꯣꯛꯈꯤꯕꯅꯤ꯫ ꯃꯁꯤꯒꯤ ꯃꯇꯨꯡꯗ ꯋꯥꯔꯤ ꯑꯁꯤ ꯐ꯭ꯂꯦꯁꯕꯦꯛꯇ ꯆꯠꯈꯤꯔꯝꯃꯤ꯫ ꯃꯣꯡꯐꯝꯗ ꯃꯤ ꯑꯃ ꯃꯩ ꯊꯥꯒꯗꯧꯕꯒꯤ ꯃꯌꯥꯝ ꯊꯧꯔꯥꯡ ꯇꯧꯗꯨꯅ ꯂꯩꯕ ꯎꯠꯂꯝꯃꯤ꯫ ꯚꯩꯔꯕꯀꯤ ꯃꯄꯥꯅ ꯁꯤꯟꯕ ꯂꯥꯡꯕ ꯇꯧꯔꯝꯃꯤ꯫ ꯑꯃꯔꯣꯝꯗ ꯃꯃꯥꯅ ꯁꯦꯜ ꯃꯁꯤꯡ ꯊꯤꯗꯨꯅ ꯂꯩꯕ ꯎꯠꯂꯤ꯫ ꯁꯤꯔꯤꯕ ꯏꯃꯨꯡ ꯃꯅꯨꯡꯒꯤ ꯃꯤꯁꯤꯡꯅ ꯃꯊ꯭ꯋꯥꯏ ꯅꯨꯡꯉꯥꯏꯇꯅ ꯀꯟꯅ ꯀꯟꯅ ꯀꯞꯄꯤ꯫ ꯃꯇꯝ ꯑꯗꯨꯗ ꯚꯩꯔꯕ ꯃꯃꯥꯒꯤ ꯄꯨꯛꯅꯨꯡ ꯃꯅꯨꯡꯗ ꯌꯥꯎꯗꯨꯅ ꯂꯩꯕ ꯎꯠꯂꯤ꯫ ꯅꯣꯡꯃ ꯃꯤ ꯑꯃ ꯁꯪꯁꯀꯥꯔ ꯇꯧꯕ ꯅꯨꯃꯤꯠ ꯑꯃꯗ ꯚꯩꯔꯕ ꯄꯣꯛꯈꯤꯔꯝꯃꯤ꯫ ꯁꯤꯔꯕ ꯏꯃꯨꯡ ꯃꯅꯨꯡꯒꯤ ꯃꯤꯁꯤꯡꯅ ꯑꯋꯥꯕ ꯑꯃꯒ ꯂꯣꯏꯅꯗꯨꯅ ꯀꯞꯄ ꯑꯗꯨ ꯄꯤꯛꯂꯤꯕ ꯚꯩꯔꯕꯅ ꯂꯣꯏꯅ ꯇꯥꯔꯝꯃꯤ꯫ ꯈꯣꯟꯖꯦꯜ ꯑꯁꯤꯅ ꯃꯔꯝ ꯑꯣꯏꯗꯨꯅ ꯚꯩꯔꯕꯀꯤ ꯄꯨꯟꯁꯤꯗ ꯑꯍꯣꯡꯕ ꯀꯌꯥ ꯂꯥꯛꯄ ꯉꯥꯏꯗꯨꯅ ꯂꯩꯔꯤ꯫ ꯅꯣꯡꯃ ꯚꯩꯔꯕꯅ ꯎ ꯃꯊꯛꯇ ꯀꯥꯈꯠꯇꯨꯅ ꯀꯔꯤꯒꯨꯝꯕ ꯈꯔ ꯌꯦꯡꯂꯝꯃꯤ꯫ ꯃꯍꯥꯛꯅ ꯌꯦꯡꯂꯤꯕ ꯑꯁꯤ ꯊꯃꯣꯏ ꯀꯥꯏꯅ ꯁꯪꯁꯀꯥꯔ ꯇꯧꯅꯕꯒꯤꯗꯃꯛ ꯑꯁꯤꯕ ꯍꯛꯆꯥꯡ ꯄꯨꯗꯨꯅ ꯂꯥꯛꯄ ꯑꯗꯨꯕꯨꯅꯤ꯫ ꯃꯁꯤ ꯎꯕꯗ ꯚꯩꯔꯕ ꯌꯥꯝꯅ ꯍꯔꯥꯎꯔꯝꯃꯤ꯫ ꯃꯤ ꯑꯃꯅ ꯀꯞꯄ ꯎꯔꯒ ꯚꯩꯔꯕꯀꯤ ꯑꯄꯦꯟꯕ ꯍꯔꯥꯎꯕ ꯑꯃ ꯑꯣꯏꯈꯤ꯫ ꯅꯣꯡꯃ ꯅꯨꯃꯤꯗꯥꯡ ꯑꯃ ꯃꯃꯥꯅ ꯆꯥꯛ ꯆꯥꯗꯦ ꯍꯥꯏꯗꯨꯅ ꯚꯩꯔꯕꯄꯨ ꯐꯨꯔꯝꯃꯤ꯫ ꯃꯇꯝ ꯑꯗꯨꯗ ꯃꯄꯥ ꯂꯥꯛꯇꯨꯅ, "ꯀꯔꯤ ꯇꯧꯕ ꯌꯥꯎꯔꯕꯒꯦ ꯑꯉꯥꯡ ꯑꯁꯤꯕꯨ ꯐꯨꯔꯤꯕꯁꯤꯕꯨ?" ꯍꯥꯏꯅ ꯃꯥꯒꯤ ꯅꯨꯄꯤꯗ ꯍꯪꯂꯝꯃꯤ꯫ ꯃꯥꯒꯤ ꯅꯨꯄꯤꯅ ꯃꯇꯝ ꯈꯔꯗꯒꯤ ꯆꯥꯛ ꯆꯥꯎ ꯍꯥꯏꯕ ꯌꯥꯗꯦ ꯍꯥꯏꯔꯝꯃꯤ꯫ ꯃꯁꯤ ꯇꯥꯕꯗ ꯚꯩꯔꯕꯀꯤ ꯃꯄꯥꯅ, "ꯐꯔꯦ, ꯑꯗꯨꯗꯤ ꯑꯩ ꯃꯈꯣꯏꯕꯨ ꯄꯨꯗꯨꯅ ꯍꯣꯇꯦꯜꯗ ꯄꯤꯖꯔꯒꯦ" ꯍꯥꯏꯗꯨꯅ ꯚꯩꯔꯕ ꯑꯃꯗꯤ ꯃꯥꯒꯤ ꯃꯅꯥꯎꯅꯨꯄꯥꯒ ꯂꯣꯏꯅꯗꯨꯅ ꯈꯨꯡꯒꯪ ꯃꯅꯨꯡꯗ ꯆꯠꯈꯤꯔꯝꯃꯤ꯫ ꯃꯄꯥꯅ ꯆꯠꯅ ꯆꯠꯅ ꯚꯩꯔꯕꯇ "ꯀꯔꯤꯒꯤ ꯆꯥꯛ ꯆꯥꯗ꯭ꯔꯤꯕꯅꯣ?" ꯍꯥꯏꯅ ꯍꯪꯂꯝꯃꯤ꯫ ꯚꯩꯔꯕꯅ ꯍꯥꯏꯔꯝꯃꯤ, "ꯅꯨꯃꯤꯠ 8ꯅꯤꯗꯒꯤ ꯃꯤ ꯑꯃ ꯐꯥꯎꯕ ꯀꯞꯇꯨꯅ ꯂꯩꯕ ꯎꯗꯕ ꯑꯁꯤ ꯊꯋꯥꯏ ꯌꯥꯝꯅ ꯅꯨꯡꯉꯥꯏꯇꯦ꯫" ꯃꯆꯥꯒꯤ ꯋꯥꯍꯩ ꯑꯁꯤ ꯇꯥꯕꯗ ꯃꯄꯥ ꯑꯁꯤ ꯈꯔ ꯉꯛꯂꯝꯃꯤ꯫ ꯃꯁꯤꯒꯤ ꯃꯇꯨꯡꯗ ꯊꯥ ꯑꯃ ꯆꯨꯞꯅ ꯈꯨꯡꯒꯪ ꯑꯗꯨꯗ ꯃꯤ ꯑꯃꯠꯇ ꯁꯤꯈꯤꯗꯦ꯫ ꯃꯔꯝ ꯑꯗꯨꯅ ꯃꯄꯥꯒꯤ ꯁꯦꯜ ꯊꯨꯝꯒꯤ ꯐꯤꯕꯝ ꯈꯔ ꯁꯣꯛꯈꯤ꯫ ꯃꯇꯝ ꯑꯗꯨꯗ ꯏꯍꯥꯟ ꯍꯥꯟꯅ ꯚꯩꯔꯕꯅ ꯃꯤ ꯑꯃ ꯍꯥꯠꯄ ꯍꯧꯈꯤ꯫ ꯃꯄꯥ ꯃꯆꯥ ꯃꯈꯣꯏ ꯑꯍꯨꯝ ꯆꯠꯂꯤꯉꯩ ꯃꯇꯝꯗ ꯃꯤ ꯑꯃ ꯌꯥꯝꯅ ꯊꯤꯅ ꯁꯣꯛꯇꯨꯅ ꯂꯩꯕ ꯊꯦꯡꯅꯔꯝꯃꯤ꯫ ꯍꯥꯏꯕꯗꯤ ꯃꯀꯣꯛ ꯉꯥꯎꯗꯨꯅ ꯋꯥꯟꯊꯔꯒ ꯍꯧꯒꯠꯄ ꯉꯝꯗꯕ ꯃꯈꯩ ꯂꯩꯃꯥꯏꯗ ꯇꯥꯗꯨꯅ ꯂꯩꯕ ꯊꯦꯡꯅꯔꯝꯃꯤ꯫ ꯚꯩꯔꯕꯀꯤ ꯃꯄꯥꯅ ꯅꯨꯄꯥ ꯑꯃ ꯇꯥꯗꯨꯅ ꯌꯥꯝꯅ ꯋꯥꯅ ꯂꯩꯕ ꯑꯗꯨ ꯍꯦꯛ ꯎꯕꯒ ꯃꯇꯦꯡ ꯄꯥꯡꯅꯕ ꯍꯥꯏꯗꯨꯅ ꯃꯤ ꯀꯧꯕ ꯆꯠꯈꯤ꯫ ꯃꯇꯝ ꯑꯗꯨꯗ ꯚꯩꯔꯕ ꯇꯥꯗꯨꯅ ꯂꯩꯕ ꯃꯤ ꯑꯗꯨꯒꯤ ꯃꯅꯥꯛꯇ ꯂꯩꯍꯧꯈꯤ, ꯂꯣꯏꯅꯅ ꯑꯅꯛꯄꯗ ꯂꯩꯕ ꯈꯨꯠꯂꯥꯏ ꯑꯃꯅ ꯃꯤ ꯑꯗꯨꯒꯤ ꯃꯀꯣꯛꯇ ꯊꯣꯝꯗꯨꯅ ꯃꯤꯑꯣꯏ ꯑꯗꯨ ꯍꯥꯠꯈꯤ꯫ ꯃꯄꯥꯅ ꯈꯨꯟꯖꯥ ꯈꯔ ꯃꯐꯝ ꯑꯗꯨꯗ ꯄꯨꯗꯨꯅ ꯂꯥꯛꯂꯝꯃꯤ꯫ ꯃꯇꯝ ꯑꯗꯨꯗ ꯃꯤꯑꯣꯏ ꯑꯗꯨꯕꯨ ꯃꯌꯥꯝ ꯆꯪꯗꯨꯅ ꯊꯥꯡꯒꯠꯇꯨꯅ ꯄꯨꯔꯝꯃꯤ꯫ ꯃꯇꯝ ꯑꯗꯨꯗ ꯅꯨꯄꯤ ꯑꯃꯅ ꯃꯍꯥꯛꯄꯨ "ꯀꯩꯗꯧꯕ ꯌꯥꯎꯔꯕꯒꯦ? ꯃꯀꯣꯛꯇꯒꯤ ꯏ ꯑꯁꯨꯛ ꯌꯥꯝꯅ ꯇꯥꯔꯤꯕꯁꯤꯕꯨ?" ꯍꯥꯏꯔꯝꯃꯤ꯫ ꯃꯁꯤ ꯇꯥꯕꯗ ꯚꯩꯔꯕꯀꯤ ꯃꯄꯥꯅ ꯚꯩꯔꯕ ꯇꯝꯅ ꯌꯥꯝꯅ ꯆꯤꯡꯅꯅꯤꯡꯉꯥꯏ ꯑꯣꯏꯕ ꯃꯑꯣꯡꯗ ꯌꯦꯡꯂꯝꯃꯤ꯫ ꯃꯔꯝꯗꯤ ꯏꯍꯥꯟ ꯍꯥꯟꯅ ꯅꯨꯄꯥ ꯑꯗꯨꯕꯨ ꯇꯥꯗꯨꯅ ꯂꯩꯍꯧꯕ ꯃꯇꯝꯗ ꯃꯁꯥꯗꯒꯤ ꯏ ꯑꯃꯠꯇ ꯊꯣꯛꯈꯤꯗꯦ꯫ ꯃꯄꯥꯕꯨ ꯌꯦꯡꯗꯨꯅ ꯚꯩꯔꯕꯅ ꯅꯣꯛꯁꯤꯜꯂꯝꯃꯤ꯫ ꯍꯧꯖꯤꯛ ꯃꯤ ꯑꯁꯤ ꯁꯤꯕꯒꯤ ꯃꯤ ꯃꯌꯥꯝ ꯑꯃ ꯀꯞꯇꯨꯅ ꯂꯩꯕ ꯃꯇꯝꯗ ꯚꯩꯔꯕ ꯌꯥꯝꯅ ꯍꯔꯥꯎꯔꯝꯃꯤ꯫ ꯃꯁꯤꯒꯤ ꯃꯇꯨꯡꯗ ꯚꯩꯔꯕꯅ ꯈꯨꯡꯒꯪ ꯑꯁꯤꯗ ꯇꯣꯉꯥꯟ ꯇꯣꯉꯥꯟꯕ ꯃꯑꯣꯡ ꯁꯤꯖꯤꯟꯅꯗꯨꯅ ꯃꯤ ꯈꯔ ꯍꯥꯠꯈꯤꯔꯝꯃꯤ꯫ ꯑꯗꯨꯕꯨ ꯂꯥꯏꯕꯛ ꯊꯤꯕꯗꯒꯤ ꯅꯣꯡꯃ ꯚꯩꯔꯕꯅ ꯌꯥꯝꯅ ꯇꯝꯊꯤꯅ ꯃꯤꯑꯣꯏ ꯑꯃ ꯍꯥꯠꯄ ꯑꯁꯤ ꯈꯨꯡꯒꯪꯒꯤ ꯑꯉꯥꯡ ꯑꯃꯅ ꯎꯔꯝꯃꯤ꯫ ꯑꯉꯥꯡ ꯑꯁꯤꯅ ꯚꯩꯔꯕꯀꯤ ꯃꯇꯥꯡꯗ ꯈꯨꯟꯖꯥꯁꯤꯡꯗ ꯍꯥꯏꯔꯝꯃꯤ꯫ ꯈꯨꯟꯖꯥꯁꯤꯡꯅ ꯚꯩꯔꯕ ꯑꯃꯗꯤ ꯃꯥꯒꯤ ꯏꯃꯨꯡ ꯃꯅꯨꯡꯕꯨ ꯍꯤꯡꯅ ꯃꯩ ꯊꯥꯕ ꯍꯥꯏꯅ ꯂꯦꯞꯅꯈꯤ꯫ ꯅꯣꯡꯃ ꯅꯨꯃꯤꯗꯥꯡ ꯑꯃ ꯈꯨꯟꯖꯥꯁꯤꯡ ꯚꯩꯔꯕꯀꯤ ꯃꯌꯨꯝ ꯇꯝꯅ ꯂꯥꯛꯂꯝꯃꯤ꯫ ꯃꯇꯝ ꯑꯗꯨꯗ ꯚꯩꯔꯕꯇꯤ ꯌꯨꯝꯒꯤ ꯃꯄꯥꯟꯗ ꯂꯩꯍꯧꯈꯤ꯫ ꯈꯨꯟꯖꯥꯁꯤꯡ ꯑꯗꯨꯅ ꯌꯨꯝ ꯑꯗꯨ ꯊꯥꯎ ꯃꯌꯥꯝ ꯑꯃ ꯍꯩꯖꯤꯜꯂꯕ ꯇꯨꯡꯗ ꯌꯨꯝ ꯑꯗꯨꯕꯨ ꯃꯩ ꯊꯥꯈꯤ꯫ ꯊꯧꯗꯣꯛ ꯑꯁꯤ ꯚꯩꯔꯕꯅ ꯂꯣꯏꯅ ꯎꯔꯝꯃꯤ꯫ ꯃꯍꯥꯛꯀꯤ ꯃꯥꯏꯊꯣꯡꯗ ꯑꯁꯥꯎꯕꯒꯤ ꯃꯃꯤ ꯑꯃ ꯇꯥꯔꯝꯃꯤ꯫ ꯑꯗꯨꯕꯨ ꯃꯍꯥꯛ ꯑꯉꯥꯡ ꯑꯣꯏꯔꯤꯕꯅꯤꯅ ꯀꯔꯤꯁꯨ ꯍꯥꯏꯗꯅ ꯇꯨꯃꯤꯟꯅ ꯂꯩꯔꯝꯃꯤ꯫ ꯊꯧꯗꯣꯛ ꯑꯁꯤꯒꯤ ꯃꯇꯨꯡ ꯐꯥꯎꯕꯗ ꯈꯨꯡꯒꯪ ꯑꯁꯤꯗ ꯃꯤ ꯁꯤꯕ ꯂꯦꯞꯈꯤꯗꯦ꯫ ꯈꯨꯟꯖꯥꯁꯤꯡꯅ ꯄꯟꯗꯤꯠ ꯑꯃ ꯀꯧꯗꯨꯅ ꯂꯥꯏ ꯈꯨꯔꯨꯝꯂꯝꯃꯤ꯫ ꯃꯇꯝ ꯑꯗꯨꯗ ꯄꯟꯗꯤꯠ ꯑꯗꯨꯅ ꯕꯩꯇꯒꯤ ꯊꯕꯛ ꯇꯧꯕ ꯏꯃꯨꯡ ꯃꯅꯨꯡꯕꯨ ꯍꯤꯡꯅ ꯃꯩ ꯊꯥꯔꯨꯕꯒꯤ ꯑꯥꯠꯃꯥ ꯑꯗꯨꯅ ꯈꯨꯟꯖꯥꯁꯤꯡ ꯑꯁꯤꯗ ꯑꯋꯥꯕ ꯄꯤꯕꯅꯤ ꯍꯥꯏꯔꯝꯃꯤ꯫ ꯎꯄꯥꯏ ꯂꯩꯇꯕꯗꯒꯤ ꯈꯨꯟꯖꯥꯁꯤꯡ ꯈꯨꯡꯒꯪ ꯊꯥꯗꯣꯛꯇꯨꯅ ꯀꯤꯂꯣꯃꯤꯇꯔ 3ꯃꯨꯛ ꯆꯠꯂꯒ ꯂꯩꯕ ꯈꯨꯡꯒꯪ ꯑꯃꯗ ꯆꯪꯖꯐꯝ ꯑꯣꯏꯈꯤ꯫ ꯑꯗꯨꯕꯨ ꯃꯇꯝ ꯈꯔꯒꯤ ꯇꯨꯡꯗ ꯈꯨꯟꯖꯥ ꯑꯃꯅ ꯚꯩꯔꯕꯄꯨ ꯃꯨꯝꯕꯥꯏꯗ ꯂꯩꯕ ꯊꯦꯡꯅꯈꯤ꯫ ꯃꯁꯤꯗꯒꯤ ꯑꯩꯈꯣꯏꯅ ꯚꯩꯔꯕ ꯍꯧꯖꯤꯛ ꯐꯥꯎꯕ ꯁꯤꯗ꯭ꯔꯤ ꯍꯥꯏꯕ ꯈꯪꯈꯤ꯫ ꯁꯤꯕꯥꯅ ꯑꯍꯜ ꯑꯗꯨꯗ, "ꯑꯗꯨꯗꯤ ꯅꯈꯣꯏꯅ ꯄꯨꯂꯤꯁꯇ ꯀꯔꯤꯒꯤꯗꯃꯛ ꯔꯤꯄꯣꯔꯠ ꯇꯧꯗ꯭ꯔꯤꯕꯅꯣ?" ꯍꯥꯏꯅ ꯍꯪꯂꯝꯃꯤ꯫ ꯑꯍꯜ ꯑꯗꯨꯅ ꯍꯥꯏꯔꯝꯃꯤ, ꯚꯩꯔꯕꯀꯤ ꯃꯄꯥ ꯃꯃꯥꯕꯨ ꯍꯤꯡꯅ ꯃꯩ ꯊꯥꯈꯤꯕꯅ ꯃꯔꯝ ꯑꯣꯏꯗꯨꯅ ꯀꯅꯥꯃꯠꯇꯅ ꯄꯨꯂꯤꯁꯇ ꯔꯤꯄꯣꯔꯠ ꯇꯧꯕ ꯉꯝꯗꯕꯅꯤ ꯍꯥꯏꯔꯝꯃꯤ꯫ ꯍꯧꯖꯤꯛ ꯃꯤꯍꯥꯠꯄ ꯑꯁꯤꯒꯤ ꯃꯇꯥꯡꯗ ꯈꯪꯂꯕꯅꯤꯅ ꯁꯤꯕꯥ ꯃꯐꯝ ꯑꯗꯨꯗꯒꯤ ꯁꯥꯏꯀꯜ ꯊꯧꯗꯨꯅ ꯍꯜꯂꯛꯂꯝꯃꯤ꯫ ꯂꯝꯕꯤ ꯆꯠꯂꯤꯉꯩ ꯃꯇꯝꯗ ꯃꯍꯥꯛꯅ ꯃꯦꯗꯤꯀꯦꯜ ꯁꯣꯞꯀꯤ ꯃꯄꯨ ꯑꯗꯨꯗ ꯀꯣꯜ ꯇꯧꯔꯝꯃꯤ꯫ ꯑꯗꯨꯕꯨ ꯅꯨꯄꯥ ꯑꯗꯨꯅ ꯁꯤꯕꯥꯒꯤ ꯀꯣꯜ ꯑꯗꯨ ꯔꯤꯁꯤꯞ ꯇꯧꯔꯝꯗꯦ꯫ ꯁꯤꯕꯥꯅ ꯋꯥꯔꯨꯟꯗ ꯀꯣꯜ ꯇꯧꯗꯨꯅ, "ꯑꯩ ꯍꯧꯖꯤꯛ ꯅꯝꯕꯔ ꯑꯃ ꯊꯥꯔꯛꯀꯦ, ꯍꯧꯖꯤꯛ ꯃꯍꯥꯛ ꯀꯗꯥꯏꯗ ꯂꯩꯕꯒꯦ ꯍꯥꯏꯅ ꯂꯣꯀꯦꯁꯟ ꯇ꯭ꯔꯦꯁ ꯇꯧ" ꯍꯥꯏꯔꯝꯃꯤ꯫ ꯍꯧꯖꯤꯛ ꯅꯨꯄꯥ ꯑꯗꯨ ꯊꯤꯌꯦꯇꯔꯗ ꯂꯩ ꯈꯪꯕꯗꯒꯤ ꯁꯤꯕꯥ ꯊꯤꯌꯦꯇꯔ ꯇꯝꯅ ꯂꯥꯛꯂꯝꯃꯤ꯫ ꯊꯤꯌꯦꯇꯔ ꯃꯅꯨꯡꯗ ꯅꯨꯄꯥ ꯑꯗꯨ ꯁꯤꯕꯥꯅ ꯊꯦꯡꯅꯔꯝꯃꯤ꯫ ꯁꯤꯕꯥꯅ ꯅꯨꯄꯥ ꯑꯗꯨꯗ, "ꯅꯪꯅ ꯚꯩꯔꯕ ꯑꯁꯤ ꯑꯉꯥꯡ ꯑꯣꯏꯔꯤꯉꯩ ꯃꯇꯝꯗ ꯎꯈꯤ ꯍꯥꯏ, ꯑꯗꯨꯕꯨ ꯋꯥꯠꯁꯑꯦꯞꯇ ꯑꯩꯅ ꯍꯥꯞꯈꯤꯕ ꯐꯣꯇꯣ ꯑꯗꯨꯗꯤ ꯚꯩꯔꯕꯀꯤ ꯂꯦꯇꯦꯁ ꯐꯣꯇꯣꯅꯤ꯫ ꯅꯪꯅ ꯃꯇꯧ ꯀꯔꯝꯅ ꯃꯍꯥꯛ ꯚꯩꯔꯕꯅꯤ ꯑꯃꯗꯤ ꯃꯐꯝ ꯑꯁꯤꯗꯒꯤꯅꯤ ꯍꯥꯏꯅ ꯈꯪꯂꯤꯕꯅꯣ?" ꯍꯥꯏꯅ ꯍꯪꯂꯝꯃꯤ꯫ ꯅꯨꯄꯥ ꯑꯗꯨꯅ ꯍꯥꯏꯔꯝꯃꯤ, "ꯃꯃꯥꯡꯒꯤ ꯆꯍꯤꯗ ꯑꯩꯈꯣꯏ ꯍꯥꯏꯗ꯭ꯔꯕꯥꯗ ꯆꯠꯈꯤ꯫ ꯋꯟꯗ꯭ꯔꯦꯂꯥ ꯄꯥꯔꯛꯇ ꯑꯩꯒꯤ ꯄꯥꯕꯨꯡꯅ ꯚꯩꯔꯕꯄꯨ ꯃꯁꯛ ꯈꯪꯕꯗꯒꯤ ꯃꯍꯥꯛꯀ ꯋꯥꯔꯤ ꯁꯥꯟꯅꯈꯤ꯫ ꯃꯇꯝ ꯑꯗꯨꯗ ꯚꯩꯔꯕꯅ ꯍꯥꯏꯈꯤ, 'ꯍꯧꯖꯤꯛ ꯐꯥꯎꯕ ꯑꯩ ꯍꯤꯡꯂꯤ ꯍꯥꯏꯅ ꯈꯨꯟꯖꯥꯁꯤꯡꯗ ꯍꯥꯏꯌꯨ꯫ ꯃꯁꯤꯅ ꯃꯔꯝ ꯑꯣꯏꯗꯨꯅ ꯐꯣꯇꯣ ꯑꯗꯨ ꯌꯦꯡꯕꯗ ꯑꯩꯅ ꯃꯍꯥꯛꯄꯨ ꯃꯁꯛ ꯈꯪꯈꯤꯕꯅꯤ꯫ ꯍꯧꯖꯤꯛ ꯋꯥꯔꯤ ꯄꯨꯝꯕ ꯁꯤꯕꯥꯅ ꯈꯪꯂꯝꯃꯤ, ꯂꯣꯏꯅꯅ ꯃꯍꯥꯛ ꯍꯥꯏꯗ꯭ꯔꯕꯥꯗ ꯇꯝꯅ ꯂꯥꯛꯂꯝꯃꯤ꯫ ꯁꯤꯕꯥ ꯑꯃꯗꯤ ꯃꯥꯒꯤ ꯃꯔꯨꯞꯁꯤꯡꯒ ꯂꯣꯏꯅꯗꯨꯅ ꯋꯟꯗ꯭ꯔꯦꯂꯥ ꯌꯧꯔꯛꯂꯝꯃꯤ꯫ ꯁꯤꯕꯥꯅ ꯁꯦꯀ꯭ꯌꯨꯔꯤꯇꯤ ꯒꯥꯔꯗ ꯇꯝꯅ ꯆꯪꯂꯝꯃꯤ, ꯂꯣꯏꯅꯅ ꯚꯩꯔꯕꯀꯤ ꯐꯣꯇꯣ ꯎꯠꯇꯨꯅ ꯅꯨꯄꯥ ꯑꯁꯤꯒ ꯎꯅꯕ ꯄꯥꯝꯃꯤ ꯍꯥꯏꯅ ꯐꯣꯡꯗꯣꯛꯂꯝꯃꯤ꯫ ꯁꯦꯀ꯭ꯌꯨꯔꯤꯇꯤ ꯑꯗꯨꯅ ꯅꯨꯄꯥ ꯑꯗꯨꯒꯤ ꯂꯩꯐꯝ ꯑꯗꯨ ꯇꯥꯛꯂꯝꯃꯤ꯫ ꯁꯦꯀ꯭ꯌꯨꯔꯤꯇꯤ ꯒꯥꯔꯗ ꯑꯗꯨꯅ ꯐꯣꯟ ꯇꯧꯗꯨꯅ ꯚꯩꯔꯕꯇ, "ꯅꯪꯕꯨ ꯊꯤꯕ ꯅꯨꯄꯥ ꯑꯃ ꯃꯐꯝ ꯑꯁꯤꯗ ꯂꯥꯛꯄꯗꯒꯤ ꯑꯩꯅ ꯅꯪꯒꯤ ꯅꯅꯥꯛꯇ ꯊꯥꯈꯤꯕꯅꯤ" ꯍꯥꯏꯔꯝꯃꯤ꯫ ꯁꯤꯕꯥꯅ ꯚꯩꯔꯕꯄꯨ ꯀꯣꯏꯊꯤ ꯊꯤꯕ ꯍꯧꯔꯝꯃꯤ꯫ ꯃꯇꯝ ꯑꯗꯨꯗ ꯈꯪꯍꯧꯗꯅ ꯚꯩꯔꯕꯅ ꯁꯤꯕꯥꯒꯤ ꯃꯊꯛꯇ ꯆꯩꯇꯨꯞ ꯑꯃ ꯄꯥꯏꯗꯨꯅ ꯑꯦꯇꯦꯛ ꯇꯧꯔꯝꯃꯤ꯫ ꯑꯗꯨꯕꯨ ꯁꯤꯕꯥꯅ ꯚꯩꯔꯕꯀꯤ ꯑꯦꯇꯦꯛ ꯑꯗꯨ ꯉꯥꯛꯊꯣꯛꯂꯝꯃꯤ꯫ ꯃꯈꯣꯏ ꯑꯅꯤꯒꯤ ꯃꯔꯛꯇ ꯑꯀꯟꯕ ꯈꯨꯠ ꯊꯣꯛꯅꯔꯝꯃꯤ꯫ ꯁꯤꯕꯥꯅ ꯃꯍꯥꯛꯄꯨ ꯂꯥꯏꯅ ꯐꯨꯕ ꯍꯧꯔꯝꯃꯤ꯫ ꯃꯇꯝ ꯑꯗꯨꯗ ꯚꯩꯔꯕ ꯁꯤꯕꯥꯒ ꯃꯥꯌꯣꯛꯅꯕ ꯑꯣꯏꯊꯣꯛꯂꯔꯣꯏ ꯈꯟꯕꯗꯒꯤ ꯃꯐꯝ ꯑꯗꯨꯗꯒꯤ ꯆꯦꯟꯅꯕ ꯍꯣꯠꯅꯔꯝꯃꯤ꯫ ꯑꯗꯨꯕꯨ ꯁꯤꯕꯥꯅ ꯂꯦꯞꯄ ꯂꯩꯇꯅ ꯃꯥꯒꯤ ꯃꯇꯨꯡꯗ ꯇꯥꯟꯅ ꯇꯥꯟꯅ ꯐꯨꯔꯝꯃꯤ꯫ ꯃꯇꯥꯡ ꯑꯁꯤꯗ ꯄꯥꯔꯠ ꯑꯁꯤꯒꯤ ꯃꯅꯨꯡꯗ ꯎꯠꯂꯤꯕ ꯐꯥꯏꯠ ꯑꯁꯤ ꯌꯦꯡꯕꯗ ꯌꯥꯝꯅ ꯐꯖꯔꯝꯃꯤ꯫ ꯑꯔꯣꯏꯕꯗ ꯚꯩꯔꯕꯄꯨ ꯐꯥꯔꯕ ꯇꯨꯡꯗ ꯃꯐꯝ ꯑꯃꯗ ꯁꯤꯕꯥꯒꯤ ꯃꯔꯨꯞꯁꯤꯡꯅ ꯄꯨꯔꯛꯂꯝꯃꯤ, ꯂꯣꯏꯅꯅ ꯃꯍꯥꯛꯀꯤ ꯃꯊꯛꯇ ꯅꯣꯡꯃꯩꯅ ꯅꯝꯗꯨꯅ "ꯍꯧꯖꯤꯛ ꯐꯥꯎꯕ ꯅꯪꯅ ꯃꯤ ꯀꯌꯥꯗꯤ ꯍꯥꯠꯂꯒꯦ?" ꯍꯥꯏꯅ ꯍꯪꯂꯝꯃꯤ꯫ ꯚꯔꯨꯟꯅ, "ꯅꯪꯒꯤ ꯃꯔꯝꯗ ꯑꯩꯈꯣꯏ ꯂꯣꯏꯅ ꯈꯪꯂꯦ, ꯍꯧꯖꯤꯛ ꯐꯥꯎꯕ ꯅꯪꯅ ꯃꯤ ꯀꯌꯥ ꯍꯥꯠꯄꯒꯦ ꯍꯥꯏꯌꯨ" ꯍꯥꯏꯅ ꯍꯟꯖꯤꯟ ꯍꯟꯖꯤꯟ ꯍꯪꯂꯝꯃꯤ꯫ ꯃꯇꯝ ꯑꯗꯨꯗ ꯚꯩꯔꯕꯅ ꯌꯥꯝꯅ ꯎꯁꯤꯠꯇꯕ ꯃꯑꯣꯡꯗ, "ꯑꯩ ꯀꯗꯥꯏꯗ ꯄꯣꯛꯄꯅꯣ? ꯑꯩꯒꯤ ꯍꯧꯔꯛꯐꯝ ꯀꯗꯥꯏꯗꯅꯣ? ꯑꯩꯒꯤ ꯃꯔꯝꯗ ꯅꯨꯄꯥ ꯑꯁꯤꯅ ꯂꯣꯏꯅ ꯈꯪꯂꯕꯅꯤ" ꯍꯥꯏꯅ ꯁꯤꯕꯥꯗ ꯈꯨꯗꯣꯝꯕꯤ ꯊꯤꯟꯗꯨꯅ ꯍꯥꯏꯔꯝꯃꯤ꯫ ꯃꯈꯥ ꯇꯥꯅ ꯚꯩꯔꯕꯅ ꯃꯍꯥꯛꯅ ꯇꯨꯃꯤꯟꯅ ꯂꯩꯔꯤꯕꯁꯤ ꯀꯔꯤꯒꯤꯅꯣ ꯍꯥꯏꯅ ꯃꯁꯥꯗ ꯍꯪꯉꯨ, ꯅꯠꯇ꯭ꯔꯒ ꯑꯩꯕꯨ ꯅꯣꯡꯃꯩꯅ ꯀꯥꯞꯇꯨꯅ ꯍꯥꯠꯂꯨ ꯍꯥꯏꯔꯝꯃꯤ꯫ ꯚꯔꯨꯟꯅ ꯁꯤꯕꯥ ꯇꯝꯅ ꯆꯪꯗꯨꯅ, "ꯅꯨꯄꯥ ꯑꯁꯤꯒꯤ ꯃꯇꯥꯡꯗ ꯑꯩꯈꯣꯏꯅ ꯄꯨꯂꯤꯁꯇ ꯏꯟꯐꯣꯔꯝ ꯇꯧꯕꯒꯤ ꯃꯊꯧ ꯇꯥꯗꯦ꯫ ꯃꯍꯥꯛꯄꯨ ꯃꯐꯝ ꯑꯁꯤꯗ ꯅꯣꯡꯃꯩꯅ ꯀꯥꯞꯇꯨꯅ ꯍꯥꯠꯂꯨ" ꯍꯥꯏꯅ ꯁꯤꯕꯥꯗ ꯚꯔꯨꯟꯅ ꯅꯣꯡꯃꯩ ꯄꯤꯔꯝꯃꯤ꯫ ꯑꯗꯨꯕꯨ ꯚꯩꯔꯕꯀꯤ ꯃꯥꯏꯊꯣꯡꯗ ꯑꯀꯤꯕꯒꯤ ꯁꯛꯐꯝ ꯑꯃꯠꯇ ꯎꯔꯝꯗꯦ꯫ ꯁꯤꯕꯥꯅ ꯅꯣꯡꯃꯩꯗꯤ ꯀꯥꯞꯈꯤꯗꯦ, ꯑꯗꯨꯕꯨ ꯃꯍꯥꯛ ꯑꯁꯤ ꯑꯩꯈꯣꯏꯅ ꯚꯩꯔꯕꯅꯤ ꯍꯥꯏꯅ ꯈꯜꯂꯨꯕꯅꯤ, ꯑꯗꯨꯕꯨ ꯇꯁꯦꯡꯕꯃꯛꯇꯤ ꯃꯍꯥꯛ ꯚꯩꯔꯕ ꯅꯠꯇꯦ, ꯚꯩꯔꯕꯀꯤ ꯃꯅꯥꯎꯅꯨꯄꯥꯅꯤ ꯍꯥꯏꯔꯝꯃꯤ꯫ ꯋꯥꯍꯩ ꯑꯁꯤ ꯇꯥꯕꯗ ꯚꯔꯨꯟ ꯉꯛꯂꯝꯃꯤ꯫ ꯁꯤꯕꯥꯅ ꯃꯈꯥ ꯇꯥꯅ ꯍꯥꯏꯔꯝꯃꯤ, "ꯉꯁꯤ ꯐꯥꯎꯕ ꯚꯩꯔꯕꯅ ꯃꯤ ꯍꯥꯠꯄ ꯃꯇꯝꯗ ꯃꯅꯥꯎꯅꯨꯄꯥ ꯑꯁꯤ ꯑꯗꯨꯝ ꯂꯣꯏꯅꯗꯨꯅ ꯂꯩꯈꯤ꯫ ꯃꯌꯥꯝꯕꯅ ꯇꯧꯕ ꯊꯕꯛꯁꯤꯡ ꯑꯁꯤ ꯃꯅꯥꯎꯅꯨꯄꯥꯅꯁꯨ ꯃꯇꯦꯡ ꯄꯥꯡꯉꯤ꯫ ꯚꯩꯔꯕꯀꯤ ꯊꯕꯛ ꯑꯌꯥꯝꯕ ꯃꯍꯥꯛꯅ ꯍꯧꯖꯤꯛ ꯇꯧꯕ ꯃꯔꯝꯅ ꯑꯩꯈꯣꯏꯅ ꯃꯍꯥꯛꯄꯨ ꯚꯩꯔꯕꯅꯤ ꯍꯥꯏꯅ ꯊꯥꯖꯕꯅꯤ" ꯍꯥꯏꯔꯝꯃꯤ꯫ ꯁꯤꯕꯥꯒꯤ ꯋꯥ ꯑꯁꯤ ꯇꯥꯔꯕ ꯇꯨꯡꯗ ꯚꯔꯨꯟꯅ ꯍꯥꯏꯔꯝꯃꯤ, "ꯃꯅꯥꯎꯅꯨꯄꯥ ꯑꯁꯤ ꯑꯁꯨꯛꯀꯤ ꯃꯇꯤꯛ ꯁꯥꯊꯤꯔꯁꯤꯅꯗꯤ ꯃꯌꯥꯝꯕꯗꯤ ꯀꯃꯥꯏꯅ ꯇꯧꯔꯝꯒꯅꯤ?" ꯍꯥꯏꯅ ꯉꯛꯇꯨꯅ ꯁꯤꯕꯥꯗ ꯍꯪꯂꯝꯃꯤ꯫ ꯃꯇꯝ ꯑꯗꯨꯗ ꯚꯩꯔꯕꯀꯤ ꯃꯅꯥꯎꯅꯨꯄꯥꯅ ꯍꯥꯏꯔꯝꯃꯤ, "ꯅꯪꯅ ꯋꯥꯆꯞꯇ ꯚꯤꯗꯤꯑꯣ ꯚꯥꯏꯔꯦꯜ ꯍꯦꯛ ꯆꯠꯈꯤꯕ ꯃꯇꯝ ꯑꯗꯨꯗꯒꯤ ꯉꯁꯤ ꯐꯥꯎꯕ ꯅꯪꯕꯨ ꯑꯩꯈꯣꯏꯅ ꯉꯥꯏꯗꯨꯅ ꯂꯩꯕꯅꯤ꯫ ꯅꯨꯡꯇꯤꯒꯤ ꯄꯨꯡ 9 ꯇꯥꯕ ꯃꯇꯝꯗ ꯃꯍꯥꯛ ꯃꯐꯝ ꯑꯁꯤꯗ ꯁꯣꯏꯗꯅ ꯂꯥꯛꯄꯅꯤ꯫ ꯉꯁꯤꯁꯨ ꯂꯥꯛꯂꯝꯒꯅꯤ, ꯂꯣꯏꯅꯅ ꯑꯩꯕꯨ ꯃꯍꯥꯛꯅ ꯊꯤꯔꯝꯒꯅꯤ꯫ ꯅꯈꯣꯏꯅ ꯑꯩꯒꯤ ꯐꯣꯇꯣ ꯁꯤꯖꯤꯟꯅꯗꯨꯅ ꯑꯩꯕꯨ ꯊꯤꯔꯤꯕ ꯑꯁꯤꯒꯤ ꯄꯥꯎꯁꯨ ꯃꯍꯥꯛꯅ ꯐꯪꯂꯝꯂꯒꯅꯤ꯫" ꯃꯈꯥ ꯇꯥꯅ ꯃꯍꯥꯛꯅ ꯍꯥꯏꯔꯝꯃꯤ, "ꯅꯪꯒꯤ ꯋꯥꯈꯜꯗ ꯈꯨꯡꯒꯪꯗꯒꯤ ꯂꯥꯛꯂꯕ ꯇꯨꯡꯗ ꯆꯍꯤ 13ꯒꯤ ꯃꯅꯨꯡꯗ ꯑꯩꯒꯤ ꯏꯌꯥꯝꯕꯅ ꯀꯔꯤꯁꯨ ꯇꯧꯔꯝꯂꯣꯏ ꯍꯥꯏꯅ ꯈꯜꯂꯨꯕ꯭ꯔꯥ? 2012ꯇ ꯇꯥꯃꯤꯜ ꯅꯥꯗꯨ ꯑꯦꯛꯁꯄ꯭ꯔꯦꯁ ꯇ꯭ꯔꯦꯟ ꯃꯅꯨꯡꯗ ꯃꯤꯑꯣꯏ 47ꯄꯨ ꯍꯤꯡꯅ ꯃꯩ ꯊꯥꯈꯤꯕ ꯑꯗꯨ ꯑꯩꯒꯤ ꯏꯌꯥꯝꯕꯅꯅꯤ꯫ ꯃꯗꯨꯒꯤ ꯊꯪꯅꯕ ꯆꯍꯤꯗ ꯍꯥꯏꯗ꯭ꯔꯕꯥꯗꯀꯤ ꯕꯁ ꯑꯃꯒꯤ ꯊꯥꯎ ꯇꯦꯡꯀꯤ ꯃꯩ ꯊꯥꯗꯨꯅ ꯃꯤꯑꯣꯏ 48 ꯍꯥꯠꯈꯤꯕ ꯑꯗꯨꯁꯨ ꯑꯩꯒꯤ ꯏꯌꯥꯝꯕꯅꯅꯤ꯫ ꯃꯁꯤꯗꯁꯨ ꯅꯠꯇꯅ ꯒ꯭ꯌꯥꯁ ꯄꯥꯏꯞꯂꯥꯏꯟ ꯄꯣꯈꯥꯏꯍꯟꯗꯨꯅ ꯃꯤ ꯀꯌꯥ ꯍꯥꯠꯈꯤꯕꯁꯨ ꯑꯩꯈꯣꯏꯅꯅꯤ꯫ ꯃꯤꯑꯣꯏ ꯃꯌꯥꯝ ꯑꯃꯅ ꯃꯥꯒꯤ ꯏꯃꯨꯡ ꯃꯅꯨꯡꯒꯤ ꯃꯤ ꯁꯤꯕ ꯃꯇꯝꯗ ꯊꯃꯣꯏ ꯁꯣꯛꯅ ꯀꯞꯄ ꯑꯗꯨ ꯎꯔꯕ ꯇꯨꯡꯗ ꯑꯩꯈꯣꯏꯒꯤ ꯍꯔꯥꯎꯕꯒꯤ ꯉꯝꯈꯩ ꯂꯩꯇꯦ꯫ ꯍꯧꯖꯤꯛ ꯂꯥꯛꯀꯗꯕ ꯆꯍꯤ 10ꯒꯤ ꯃꯅꯨꯡꯗ ꯊꯣꯛꯀꯗꯕ ꯊꯕꯛ ꯃꯌꯥꯝꯒꯤ ꯄ꯭ꯂꯥꯟ ꯐꯥꯎꯕ ꯁꯦꯝꯗꯨꯅ ꯂꯩꯔꯦ" ꯍꯥꯏꯅ ꯁꯤꯕꯥꯗ ꯍꯥꯏꯔꯝꯃꯤ꯫ ꯁꯤꯕꯥ ꯀꯔꯤꯁꯨ ꯍꯥꯏꯗꯅ ꯃꯅꯥꯎꯅꯨꯄꯥꯅ ꯍꯥꯏꯕ ꯋꯥ ꯑꯗꯨ ꯇꯨꯃꯤꯟꯅ ꯇꯥꯗꯨꯅ ꯂꯩꯔꯝꯃꯤ꯫ ꯃꯇꯝ ꯑꯗꯨꯗ ꯁꯤꯕꯥꯒꯤ ꯃꯔꯨꯞ ꯀꯨꯃꯥꯔꯒꯤ ꯐꯣꯟ ꯑꯃ ꯂꯥꯛꯂꯝꯃꯤ꯫ ꯀꯨꯃꯥꯔꯅ ꯍꯥꯏꯔꯝꯃꯤ, "ꯃꯤ ꯑꯗꯨ ꯅꯪꯅ ꯍꯧꯖꯤꯛ ꯐꯥꯎꯕ ꯍꯥꯠꯇ꯭ꯔꯤꯕ ꯅꯠꯇ꯭ꯔꯥ?" ꯁꯤꯕꯥꯅ "ꯍꯥꯠꯇ꯭ꯔꯤ" ꯍꯥꯏꯔꯝꯃꯤ꯫ ꯀꯨꯃꯥꯔꯅ, "ꯅꯪꯅ ꯍꯥꯠꯍꯧꯗ꯭ꯔꯤꯕ ꯑꯗꯨ ꯌꯥꯝꯅ ꯐꯔꯕꯅꯤ꯫ ꯌꯥꯝꯅ ꯊꯨꯅ ꯑꯣꯐꯤꯁꯇ ꯂꯥꯛꯅꯕ ꯇꯧ, ꯂꯣꯏꯅꯅ ꯑꯊꯨꯕ ꯃꯇꯝꯗ ꯇꯤꯚꯤ ꯌꯦꯡꯅꯕꯁꯨ ꯇꯧ" ꯍꯥꯏꯔꯝꯃꯤ꯫ ꯁꯤꯕꯥꯅ, "ꯃꯐꯝ ꯑꯁꯤꯗꯗꯤ ꯇꯤꯚꯤ ꯂꯩꯇꯦ, ꯀꯔꯤ ꯇꯧꯕꯒꯦ ꯍꯥꯏꯕꯅꯣ ꯑꯗꯨꯝ ꯍꯥꯏꯔꯛꯎ" ꯍꯥꯏꯔꯝꯃꯤ꯫ ꯀꯨꯃꯥꯔꯅ ꯍꯥꯏꯔꯝꯃꯤ, "ꯍꯧꯖꯤꯛ ꯅꯪꯅ ꯐꯥꯔꯤꯕ ꯃꯤ ꯑꯗꯨꯒꯤ ꯃꯌꯥꯝꯕꯅ ꯇꯤꯚꯤꯗ ꯀꯔꯤꯒꯨꯝꯕ ꯈꯔ ꯍꯥꯏꯔꯤ" ꯍꯥꯏꯔꯝꯃꯤ꯫ ꯇꯤꯚꯤꯗ ꯃꯥꯁꯛ ꯎꯞꯄ ꯅꯨꯄꯥ ꯑꯃꯅ ꯋꯥ ꯈꯔ ꯉꯥꯡꯕ ꯎꯠꯂꯝꯃꯤ꯫ ꯅꯨꯄꯥ ꯑꯁꯤ ꯍꯧꯖꯤꯛ ꯐꯥꯎꯕ ꯃꯤ ꯃꯌꯥꯝꯕꯨ ꯇꯝꯊꯤꯅ ꯍꯥꯠꯄ, ꯂꯣꯏꯅꯅ ꯃꯃꯤꯡꯅ ꯚꯩꯔꯕ ꯀꯧꯏ꯫ ꯃꯍꯥꯛꯅ ꯉꯁꯤ ꯐꯥꯎꯕ ꯃꯤ ꯀꯌꯥ ꯍꯥꯠꯈꯤꯕꯒꯤ ꯃꯇꯥꯡꯗ ꯍꯥꯏꯔꯝꯃꯤ꯫ ꯂꯣꯏꯅꯅ ꯚꯩꯔꯕꯅ ꯃꯈꯥ ꯇꯥꯅ ꯍꯥꯏꯔꯝꯃꯤ, "ꯉꯁꯤ ꯐꯥꯎꯕ ꯑꯩꯅ ꯊꯕꯛ ꯑꯁꯤ ꯇꯧꯕ ꯃꯇꯝꯗ ꯀꯅꯥꯃꯠꯇꯅ ꯈꯪꯕ ꯉꯝꯗꯦ, ꯑꯗꯨꯕꯨ ꯃꯤꯑꯣꯏ ꯑꯃꯅ ꯑꯩꯒꯤ ꯃꯔꯝꯗ, ꯍꯥꯏꯕꯗꯤ ꯑꯩꯒꯤ ꯃꯤꯡ, ꯑꯩꯒꯤ ꯍꯧꯔꯛꯐꯝ ꯑꯃꯗꯤ ꯉꯁꯤ ꯐꯥꯎꯕ ꯇꯧꯕ ꯊꯕꯛꯁꯤꯡꯒꯤ ꯃꯇꯥꯡꯗ ꯂꯣꯏꯅ ꯈꯪꯂꯦ꯫ ꯂꯣꯏꯅꯅ ꯃꯍꯥꯛꯀꯤ ꯃꯅꯥꯛꯇ ꯑꯩꯒꯤ ꯏꯅꯥꯎꯅꯨꯄꯥꯁꯨ ꯂꯩ꯫ ꯃꯍꯥꯛꯅ ꯑꯩꯒꯤ ꯏꯅꯥꯎꯅꯨꯄꯥꯕꯨ ꯊꯥꯗꯣꯛꯇ꯭ꯔꯕꯗꯤ ꯑꯩꯅ ꯇꯧꯒꯦ ꯈꯟꯕ ꯊꯕꯛ ꯑꯁꯤ ꯍꯥꯏꯗ꯭ꯔꯤꯉꯩꯒꯤ ꯃꯃꯥꯡꯗ ꯕ꯭ꯔꯤꯖ ꯑꯁꯤꯕꯨ ꯍꯥꯟꯅ ꯌꯦꯡꯕꯤꯌꯨ꯫ ꯍꯥꯏꯔꯤꯕ ꯕ꯭ꯔꯤꯖ ꯑꯁꯤ ꯃꯦꯇ꯭ꯔꯣꯒꯤ ꯕ꯭ꯔꯤꯖꯅꯤ꯫ ꯕ꯭ꯔꯤꯖ ꯑꯁꯤꯒꯤ ꯄꯤꯂꯔ ꯈꯨꯗꯤꯡꯃꯛꯇ ꯃꯤ ꯑꯃꯃꯝꯕꯨ ꯍꯥꯠꯂꯕ ꯇꯨꯡꯗ ꯍꯥꯞꯆꯤꯟꯈꯤ꯫ ꯄꯨꯟꯅ ꯑꯁꯤꯕ ꯍꯛꯆꯥꯡ ꯑꯁꯤ 23 ꯁꯨꯏ꯫ ꯀꯔꯤꯒꯨꯝꯕ ꯍꯛꯆꯥꯡ ꯑꯁꯤꯒꯤ ꯃꯃꯤꯡ ꯃꯊꯥ ꯄꯥꯝꯂꯕꯗꯤ ꯏꯅꯥꯎꯅꯨꯄꯥ ꯑꯁꯤ ꯑꯩꯉꯣꯟꯗ ꯁꯤꯟꯅꯒꯗꯕꯅꯤ" ꯍꯥꯏꯔꯝꯃꯤ꯫ ꯃꯍꯥꯛꯅ ꯇꯤꯚꯤꯗ ꯍꯥꯏꯕ ꯋꯥꯁꯤꯡ ꯑꯁꯤ ꯁꯤꯕꯥꯅ ꯂꯣꯏꯅ ꯇꯥꯔꯝꯃꯤ, ꯂꯣꯏꯅꯅ ꯃꯍꯥꯛ ꯌꯥꯝꯅ ꯁꯥꯎꯔꯝꯃꯤ꯫ ꯄꯤꯂꯔ ꯃꯅꯨꯡꯗ ꯌꯥꯎꯕ ꯑꯁꯤꯕ ꯍꯛꯆꯥꯡꯁꯤꯡꯒꯤ ꯂꯤꯁ ꯑꯗꯨ ꯇꯤꯚꯤꯗ ꯍꯥꯏꯔꯝꯃꯤ꯫ ꯃꯤꯑꯣꯏ ꯀꯌꯥ ꯃꯥꯒꯤ ꯃꯥꯒꯤ ꯃꯔꯤ ꯃꯇꯥ ꯂꯥꯛꯇꯨꯅ ꯄꯤꯂꯔ ꯃꯈꯣꯡꯗ ꯀꯞꯇꯨꯅ ꯂꯩꯔꯝꯃꯤ꯫ ꯃꯈꯣꯏꯒꯤ ꯃꯔꯛꯇ ꯚꯩꯔꯕ ꯂꯦꯞꯇꯨꯅ ꯂꯩꯔꯝꯃꯤ, ꯂꯣꯏꯅꯅ ꯃꯤ ꯃꯌꯥꯝꯅ ꯀꯞꯇꯨꯅ ꯂꯩꯕ ꯑꯗꯨ ꯎꯔꯒ ꯃꯍꯥꯛ ꯌꯥꯝꯅ ꯍꯔꯥꯎꯔꯝꯃꯤ꯫ ꯈꯣꯟꯖꯦꯜꯁꯤꯡ ꯑꯁꯤ ꯇꯥꯕꯗ ꯃꯍꯥꯛꯀꯤ ꯑꯄꯦꯟꯕ ꯑꯣꯏꯔꯝꯃꯤ꯫ ꯇꯥꯟꯖꯥ ꯑꯗꯨꯗ ꯁꯤꯕꯥꯅ ꯃꯌꯥꯝꯕꯨ ꯀꯞꯇꯅꯕ ꯕ꯭ꯔꯤꯖ ꯃꯊꯛꯇꯒꯤ ꯂꯥꯎꯗꯨꯅ ꯍꯥꯏꯔꯝꯃꯤ꯫ ꯁꯤꯕꯥꯅ ꯍꯥꯏꯕ ꯋꯥ ꯑꯁꯤ ꯚꯩꯔꯕꯅ ꯇꯥꯔꯝꯃꯤ꯫ ꯃꯈꯥ ꯇꯥꯅ ꯁꯤꯕꯥꯅ ꯍꯥꯏꯔꯝꯃꯤ, "ꯅꯈꯣꯏꯁꯤꯡꯕꯨ ꯀꯞꯍꯜꯂꯤꯕ ꯃꯤꯑꯣꯏ ꯑꯗꯨ ꯅꯈꯣꯏꯒꯤ ꯃꯔꯛꯇ ꯂꯩ꯫ ꯅꯈꯣꯏ ꯃꯌꯥꯝꯅ ꯀꯞꯄ ꯑꯗꯨ ꯎꯔꯒ ꯃꯍꯥꯛ ꯌꯥꯝꯅ ꯍꯔꯥꯎꯔꯝꯒꯅꯤ꯫ ꯃꯍꯥꯛꯅ ꯉꯥꯏꯍꯥꯛꯀꯤ ꯃꯃꯥꯡꯗ ꯃꯅꯥꯎꯅꯨꯄꯥꯕꯨ ꯊꯥꯗꯣꯛꯎ ꯍꯥꯏꯈꯤꯕ ꯃꯅꯥꯎꯅꯨꯄꯥ ꯑꯗꯨ ꯃꯐꯝ ꯑꯁꯤꯗ ꯂꯩꯔꯦ꯫ ꯀꯔꯤꯒꯨꯝꯕ ꯑꯩꯅ ꯃꯍꯥꯛꯄꯨ ꯊꯥꯗꯣꯛꯂꯕꯗꯤ ꯕ꯭ꯔꯤꯖ ꯃꯅꯨꯡꯗ ꯍꯥꯠꯂꯤꯕ ꯃꯤ ꯑꯁꯤꯗꯤ ꯈꯔ ꯈꯛꯇꯅꯤ꯫ ꯃꯆꯤꯟ ꯃꯅꯥꯎ ꯄꯨꯟꯗꯨꯅ ꯃꯤꯑꯣꯏ ꯀꯌꯥꯕꯨ ꯍꯥꯠꯈ꯭ꯔꯕꯅꯤ꯫ ꯃꯇꯨꯡꯗꯁꯨ ꯃꯈꯣꯏ ꯑꯅꯤ ꯄꯨꯟꯗꯨꯅ ꯃꯤꯑꯣꯏ ꯀꯌꯥꯕꯨ ꯍꯥꯠꯂꯛꯄ ꯌꯥꯏ꯫ ꯃꯔꯝ ꯑꯗꯨꯅ ꯃꯅꯥꯎꯅꯨꯄꯥ ꯑꯁꯤ ꯊꯥꯗꯣꯛꯈ꯭ꯔꯁꯤ ꯍꯥꯏꯕ꯭ꯔꯥ?" ꯍꯥꯏꯅ ꯃꯌꯥꯝꯗ ꯁꯤꯕꯥꯅ ꯍꯪꯂꯝꯃꯤ꯫ ꯇꯤꯜꯂꯤꯕ ꯃꯤꯌꯥꯝ ꯑꯗꯨꯅ ꯃꯅꯥꯎꯅꯨꯄꯥꯕꯨ ꯊꯥꯗꯣꯛꯀꯅꯨ ꯍꯥꯏꯅ ꯄꯨꯂꯞ ꯄꯨꯟꯅ ꯂꯥꯎꯗꯨꯅ ꯍꯥꯏꯔꯝꯃꯤ꯫ ꯃꯈꯣꯏꯅ ꯉꯥꯡꯅꯔꯤꯕ ꯋꯥꯁꯤꯡ ꯑꯁꯤ ꯚꯩꯔꯕꯅ ꯂꯣꯏꯅ ꯇꯥꯔꯝꯃꯤ꯫ ꯁꯤꯕꯥꯅ ꯅꯣꯡꯃꯩ ꯂꯧꯊꯣꯛꯇꯨꯅ ꯃꯅꯥꯎꯅꯨꯄꯥꯒꯤ ꯃꯀꯣꯛꯇ ꯅꯝꯂꯝꯃꯤ꯫ ꯃꯇꯝ ꯑꯗꯨꯗ ꯚꯩꯔꯕ ꯃꯊ꯭ꯋꯥꯏ ꯅꯨꯡꯉꯥꯏꯔꯝꯗꯦ, ꯂꯣꯏꯅꯅ ꯃꯅꯥꯎꯅꯨꯄꯥꯒꯤ ꯈꯟꯕꯗ ꯄꯥꯈꯠꯄ ꯈꯔ ꯃꯥꯒꯤ ꯃꯥꯏꯊꯣꯡꯗ ꯎꯕ ꯐꯪꯂꯝꯃꯤ꯫ ꯃꯅꯥꯎꯅꯨꯄꯥꯅ ꯃꯌꯥꯝꯕꯕꯨ ꯍꯟꯖꯤꯟ ꯍꯟꯖꯤꯟ ꯀꯧꯔꯝꯃꯤ, ꯑꯗꯨꯕꯨ ꯚꯩꯔꯕꯅ ꯄꯥꯎꯈꯨꯝ ꯑꯃꯠꯇ ꯄꯤꯔꯝꯗꯦ꯫ ꯁꯤꯕꯥꯅ ꯚꯩꯔꯕꯇ ꯂꯥꯎꯗꯨꯅ ꯍꯥꯏꯔꯝꯃꯤ, ꯅꯪꯅ ꯉꯁꯤ ꯐꯥꯎꯕ ꯃꯤ ꯍꯥꯠꯂꯕ ꯇꯨꯡꯗ ꯄꯦꯟꯅ ꯅꯣꯛꯈꯤꯕ ꯑꯗꯨ ꯅꯅꯥꯎ ꯅꯨꯄꯥ ꯁꯤꯕ ꯑꯁꯤꯗꯁꯨ ꯄꯦꯟꯅ ꯅꯣꯛꯄ ꯉꯝꯕ꯭ꯔꯥ ꯌꯦꯡꯉꯨ" ꯍꯥꯏꯔꯝꯃꯤ꯫ ꯃꯅꯥꯎ ꯅꯨꯄꯥꯅ ꯍꯥꯏꯔꯝꯃꯤ, "ꯅꯪꯅ ꯑꯩ ꯉꯁꯤ ꯍꯥꯠꯈꯤꯕ ꯌꯥꯏ, ꯑꯗꯨꯕꯨ ꯑꯩꯒꯤ ꯏꯌꯥꯝꯕꯅ ꯁꯍꯔ ꯑꯁꯤꯕꯨ ꯁꯣꯏꯗꯅ ꯃꯣꯡꯐꯝ ꯑꯣꯜꯍꯟꯒꯅꯤ꯫ ꯃꯇꯝ ꯑꯗꯨꯗ ꯑꯩꯕꯨ ꯀꯔꯤꯒꯤꯗꯃꯛ ꯍꯥꯠꯈꯤꯕꯅꯣ ꯍꯥꯏꯅ ꯅꯁꯥ ꯅꯊꯟꯇ ꯈꯟꯖꯒꯅꯤ꯫" ꯁꯤꯕꯥꯅ ꯃꯇꯝ ꯑꯗꯨ ꯌꯧꯔꯕ ꯇꯨꯡꯗ ꯃꯌꯥꯝꯕꯁꯨ ꯁꯣꯏꯗꯅ ꯒ꯭ꯌꯥꯟ ꯇꯥꯒꯅꯤ ꯍꯥꯏꯔꯝꯂꯒ ꯃꯅꯥꯎ ꯅꯨꯄꯥꯕꯨ ꯅꯣꯡꯃꯩꯅ ꯀꯥꯞꯇꯨꯅ ꯍꯥꯠꯈꯤ꯫ ꯏꯍꯥꯟ ꯍꯥꯟꯅ ꯃꯅꯥꯎ ꯅꯨꯄꯥ ꯁꯤꯔꯒ ꯂꯩꯕ ꯑꯗꯨꯗ ꯚꯩꯔꯕꯀꯤ ꯃꯃꯤꯠꯇꯒꯤ ꯃꯄꯤ ꯇꯥꯈꯤ, ꯂꯣꯏꯅꯅ ꯃꯍꯥꯛꯀꯤ ꯃꯥꯏꯊꯣꯡꯗ ꯂꯃꯟ ꯈꯨꯝꯅꯤꯡꯕꯒꯤ ꯃꯃꯤ ꯇꯥꯕꯁꯨ ꯑꯩꯈꯣꯏꯅ ꯎꯕ ꯐꯪꯂꯤ꯫ ꯃꯇꯥꯡ ꯑꯁꯤꯗ ꯐꯤꯂꯝ ꯑꯁꯤꯒꯤ ꯄꯥꯔꯠ 1 ꯂꯣꯏꯁꯤꯟꯖꯔꯒꯦ꯫ ꯑꯊꯨꯕ ꯃꯇꯝꯗ ꯄꯥꯔꯠ 2 ꯑꯞꯂꯣꯗ ꯇꯧꯅꯕ ꯍꯣꯠꯅꯖꯒꯦ꯫ ꯃꯌꯥꯝ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕꯤꯗꯨꯅ ꯆꯦꯅꯦꯜ ꯑꯁꯤꯕꯨ ꯁꯄꯣꯔꯠ ꯇꯧꯕꯤꯌꯨ꯫ ꯂꯣꯏꯅꯅ ꯀꯔꯤꯒꯨꯝꯕ ꯈꯔ ꯍꯥꯏꯖꯔꯝꯒꯦ꯫ ꯋꯥꯠ ꯏꯐꯀꯤ ꯑꯦꯛꯁꯄ꯭ꯂꯦꯅꯦꯁꯟ ꯑꯗꯨꯗ ꯚꯤꯗꯤꯑꯣꯒꯤ ꯁꯔꯨꯛ ꯈꯔ ꯌꯥꯎꯕ ꯃꯔꯝꯅ ꯚꯤꯗꯤꯑꯣ ꯑꯗꯨꯒꯤ ꯃꯊꯛꯇ ꯂꯤꯃꯤꯇꯦꯁꯟ ꯈꯔ ꯀꯝꯄꯅꯤ ꯁꯥꯏꯠꯇꯒꯤ ꯂꯥꯛꯂꯦ꯫ ꯂꯤꯃꯤꯇꯦꯁꯟ ꯑꯗꯨ ꯍꯞꯇꯥ ꯑꯃꯒꯤ ꯃꯇꯨꯡꯗ ꯂꯧꯊꯣꯛꯀꯅꯤ ꯍꯥꯏꯅ ꯅꯣꯇꯤꯐꯤꯀꯦꯁꯟ ꯂꯥꯛꯄ ꯃꯔꯝꯅ 1 ꯋꯤꯛ ꯂꯩꯔꯒ ꯃꯈꯥ ꯇꯥꯕ ꯚꯤꯗꯤꯑꯣ ꯊꯥꯒꯠꯅꯕ ꯍꯣꯠꯅꯖꯒꯦ꯫ ꯃꯌꯥꯝ ꯋꯥꯔꯧꯕꯤꯒꯅꯨ꯫